ꯉꯁꯤꯗꯤ ꯅꯨꯃꯤꯗꯥꯡ ꯋꯥꯏꯔꯝꯗꯨ ꯑꯣꯟꯊꯣꯛꯅ ꯅꯣꯛꯅꯤꯡꯕ ꯊꯧꯗꯣꯛ ꯑꯃ ꯊꯣꯛꯈ꯭ꯔꯦ꯫ ꯒꯦꯔꯦꯖꯀꯤ ꯃꯄꯣꯛꯇ ꯄꯣꯛꯂꯕꯁꯨ ꯑꯩꯁꯤ ꯇꯔꯥꯏ ꯇꯔꯥꯏꯕ ꯀꯥꯗꯤ ꯅꯠꯇꯕ ꯖꯥꯠꯅꯤ꯫ ꯑꯩꯅ ꯄꯣꯛꯄ ꯃꯇꯝꯗ ꯕꯨꯔꯖꯨꯋꯥ ꯆꯤꯇ꯭ꯔꯒꯨꯞꯇꯅ ꯁꯥꯔꯇꯤꯐꯤꯀꯦꯠ ꯄꯤꯗꯨꯅ ꯊꯥꯔꯛꯄ ꯑꯣꯏꯔꯝꯕ ꯇꯥꯏ꯫ ꯃꯔꯝꯗꯤ ꯀꯁꯇꯨꯔꯤ ꯒꯦꯔꯦꯖ ꯍꯥꯏꯕ ꯑꯩꯒꯤ ꯃꯤꯡꯁꯤ ꯈꯪꯗꯕ ꯄꯣꯏꯔꯩ ꯂꯝꯗꯝ ꯀꯪꯂꯩꯄꯥꯛ ꯑꯁꯤꯗ, ꯍꯥꯏꯕꯗꯤ ꯁꯅꯥ ꯂꯩꯕꯥꯛ ꯃꯅꯤꯄꯨꯔ ꯑꯁꯤꯗ ꯌꯥꯎꯗ꯭ꯔꯕꯅꯤ꯫ ꯂꯩꯕꯥꯛ ꯑꯁꯤꯒꯤ ꯈꯨꯜꯂꯛ ꯂꯩꯔꯛꯇ, ꯂꯝꯕꯤ ꯂꯝꯈꯥꯡꯗ, ꯍꯣꯁꯇꯦꯜ ꯕꯦꯁꯇꯨꯋꯥꯗ ꯋꯥꯔꯤ ꯁꯥꯕꯗ ꯑꯩꯒꯤ ꯋꯥ ꯁꯣꯏꯗꯅꯃꯛ ꯌꯥꯎꯔꯝꯒꯅꯤ꯫ ꯀꯔꯤ ꯑꯃꯨꯛ ꯍꯥꯏꯅꯤ? ꯏꯂꯦꯛꯁꯟꯒꯤ ꯚꯣꯠ ꯈꯣꯝꯕ ꯐꯥꯎꯕꯗ ꯑꯩꯁꯤ ꯈꯨꯠꯂꯥꯏ ꯑꯣꯏꯅ ꯁꯤꯖꯤꯟꯅꯔꯦꯗꯅ꯫ ꯃꯥꯏꯇ꯭ꯔꯕꯥꯛ ꯑꯁꯤꯗꯒꯤ ꯍꯦꯟꯗꯣꯛꯇꯨꯅ ꯆꯤꯡꯂꯣꯟ ꯃꯥꯄꯟ ꯂꯥꯟꯗꯨꯅ ꯚꯥꯔꯠꯀꯤ ꯔꯥꯖꯙꯥꯅꯤ ꯃꯍꯥꯟꯒꯤꯔꯤ ꯗꯤꯜꯂꯤ ꯌꯧꯈ꯭ꯔꯕꯅꯤ ꯑꯩꯒꯤ ꯃꯤꯡꯁꯤ꯫ ꯃꯁꯤꯕꯨ ꯄ꯭ꯔꯣꯃꯤꯅꯦꯟ ꯑꯣꯏꯕꯒꯤ ꯈꯨꯗꯝ ꯅꯠꯇ꯭ꯔꯅꯦ? ꯑꯩꯁꯤ ꯁꯥꯕ ꯍꯧꯒꯠꯂꯛꯄ ꯃꯇꯝꯗ ꯃꯨꯅꯤꯁꯤꯄꯥꯂꯤꯇꯤꯒꯤ ꯑꯆꯧ ꯑꯁꯥꯡꯁꯤꯡ ꯂꯥꯛꯈꯤ꯫ ꯁꯦꯇꯜꯃꯦꯟ ꯗꯤꯄꯥꯔꯠꯃꯦꯟꯠꯀꯤ ꯑꯉꯝ ꯑꯊꯧꯁꯤꯡꯁꯨ ꯌꯧꯔꯛꯈꯤ꯫ ꯈꯨꯔꯕ ꯃꯃꯤꯠꯁꯤꯡ ꯑꯗꯨ ꯂꯥꯎꯊꯣꯛꯇꯨꯅ ꯍꯥꯏꯔꯝꯃꯤ, "ꯁꯔꯀꯥꯔꯒꯤ ꯂꯝꯗ ꯑꯦꯟꯀ꯭ꯔꯣꯆ ꯇꯧꯁꯤꯜꯂꯦ, ꯁꯥꯕ ꯌꯥꯔꯣꯏ, ꯁꯥꯕ ꯂꯦꯞꯄꯨ, ꯅꯠꯇ꯭ꯔꯕꯗꯤ ꯑꯥꯏꯟꯒꯤ ꯃꯇꯦꯡ ꯂꯧꯗꯨꯅ ꯄꯨꯂꯤꯁ ꯊꯥꯖꯤꯟꯗꯨꯅ ꯐꯨꯒꯥꯏꯗꯧꯔꯤꯕꯅꯤ꯫" ꯑꯩ ꯀꯤꯈꯤ, ꯌꯥꯝꯅ ꯀꯤꯈꯤ꯫ ꯖꯄꯥꯟꯒꯤ ꯍꯤꯔꯣꯁꯤꯃꯥꯗ ꯊꯥꯗꯈꯤꯕ ꯑꯦꯇꯣꯝ ꯕꯣꯝꯗꯒꯤ ꯍꯦꯟꯅ ꯁꯥꯊꯤꯔꯕ ꯋꯥꯔꯅꯤꯡꯁꯤꯡꯗꯨ ꯇꯥꯕꯗ꯫ ꯑꯗꯨꯕꯨ ꯀꯔꯤꯁꯨ ꯇꯧꯈꯤꯗꯦ꯫ ꯂꯦꯞꯄ ꯇꯧꯗꯅ ꯑꯩꯕꯨ ꯑꯗꯨꯝ ꯁꯥꯒꯠꯈꯤ꯫ ꯑꯩꯒꯤ ꯌꯨꯝꯕꯨꯔꯦꯝꯕ ꯁ꯭ꯔꯤ ꯀꯁꯇꯨꯔꯤꯂꯥꯜ ꯕꯥꯕꯨꯅ ꯂꯣꯏꯅꯃꯛ ꯃꯦꯟꯅꯅꯕ ꯂꯥꯛꯅꯈꯤ꯫ ꯁꯦꯜꯒꯤ ꯃꯇꯦꯡꯅ ꯂꯣꯏꯅ ꯃꯦꯟꯈꯤ꯫ ꯂꯣꯏꯅꯃꯛ ꯁꯦꯇꯜ ꯇꯧꯈꯤ꯫ ꯁꯦꯜꯅ ꯁꯦꯇꯜ ꯇꯧꯕ ꯌꯥꯗꯕ ꯀꯔꯤꯕꯨ ꯂꯩꯔꯤꯕꯒꯦ? ꯑꯁꯨꯝꯅ ꯑꯩ ꯄ꯭ꯔꯣꯃꯤꯅꯦꯟ ꯑꯣꯏꯕ ꯍꯧꯔꯛꯈꯤ꯫ ꯁꯥꯕ ꯍꯦꯛ ꯂꯣꯏꯕꯒ ꯂꯝꯗꯝ ꯑꯁꯤꯒꯤ ꯈꯕꯔ ꯀꯌꯥꯗ ꯃꯌꯥꯝꯅ ꯂꯥꯎꯕ ꯍꯧꯅꯔꯛꯈꯤ, "ꯀꯁꯇꯨꯔꯤ ꯒꯦꯔꯦꯖꯁꯤ ꯁꯔꯀꯥꯔꯅ ꯌꯦꯡꯁꯤꯟꯕꯤꯍꯧꯗ꯭ꯔꯕ꯭ꯔꯥ? ꯒꯦꯔꯦꯖ ꯑꯁꯤꯅ ꯗꯨꯀꯥꯟ ꯊꯣꯡ ꯃꯄꯥꯒꯤ ꯂꯝꯕꯤ ꯈꯨꯝꯖꯤꯜꯍꯜꯂꯦ꯫ ꯃꯁꯤ ꯂꯧꯊꯣꯛꯎ, ꯁꯤꯗꯣꯛꯎ, ꯊꯨꯒꯥꯏꯌꯨ꯫" ꯏꯗꯤꯇꯣꯔꯤꯌꯦꯜ ꯏꯅꯤꯡꯉꯥꯏ ꯈꯪꯗꯕ ꯏꯗꯤꯇꯔꯁꯤꯡꯅ ꯏꯅꯔꯛꯈꯤ꯫ ꯃꯁꯤꯅ ꯃꯅꯤꯄꯨꯔꯒꯤ ꯁꯅꯥ ꯀꯣꯅꯨꯡ ꯑꯣꯏꯔꯤꯕ ꯏꯝꯐꯥꯜ ꯁꯍꯔꯒꯤ ꯇꯨꯡꯗ ꯂꯥꯛꯀꯗꯕ ꯃꯥꯁꯇꯔ ꯄ꯭ꯂꯥꯟꯗ ꯑꯀꯥꯏꯕ ꯑꯣꯏꯔꯒꯅꯤ꯫ ꯃꯁꯤ ꯂꯧꯊꯣꯛꯄ ꯇꯥꯕꯅꯤ, ꯊꯨꯒꯥꯏꯕ ꯇꯥꯕꯅꯤ꯫ ꯑꯁꯨꯝꯅ ꯑꯩ ꯅꯣꯡꯃ ꯅꯣꯡꯃꯒꯤ ꯄ꯭ꯔꯣꯃꯤꯅꯦꯟ ꯑꯣꯏꯕ ꯍꯦꯜꯂꯛꯈꯤ꯫ ꯑꯁꯣꯝꯗ ꯃꯌꯥꯝꯅ ꯈꯕꯔꯗ ꯏꯖꯕ, ꯂꯥꯎꯖꯕ ꯄꯨꯝꯅꯃꯛ ꯂꯣꯏꯅ ꯅꯨꯡꯗ ꯍꯤꯗꯥꯛ ꯆꯥꯏꯕ ꯇꯥꯈꯤ꯫ ꯇꯥꯕꯤꯒꯗꯕ ꯀꯥꯡꯕꯨꯅ ꯇꯥꯕꯤꯈꯤꯗꯦ꯫ ꯀꯔꯝ ꯍꯥꯏꯅꯁꯨ ꯇꯥꯒꯅꯤ? ꯃꯈꯣꯏꯒꯤ ꯃꯅꯥꯀꯣꯡ ꯄꯨꯝꯅꯃꯛ ꯃꯦꯟꯁꯤꯟꯈ꯭ꯔꯕꯅꯤ꯫ ꯃꯔꯝꯗꯤ ꯑꯩꯒꯤ ꯌꯨꯝꯕꯨꯔꯦꯝꯕ ꯕꯥꯕꯨ ꯀꯁꯇꯨꯔꯤꯂꯥꯜ ꯑꯆꯝꯕ ꯃꯤ ꯅꯠꯇꯦ꯫ ꯍꯧꯖꯤꯛꯀꯤ ꯃꯅꯤꯄꯨꯔ ꯑꯁꯤꯒ ꯍꯧꯗꯣꯛꯃꯤꯟꯅꯔꯛꯄ ꯑꯗꯨꯒꯨꯝꯕ ꯃꯤꯁꯛ ꯑꯃꯅꯤ꯫ ꯃꯔꯨꯚꯨꯃꯤꯒꯤ ꯂꯝꯗꯝ ꯔꯥꯖꯁꯊꯥꯟꯗꯒꯤ ꯑꯗꯨꯉꯩ ꯂꯥꯛꯄ ꯃꯇꯝꯗ ꯀꯔꯝꯕ ꯍꯤ ꯌꯥꯏ ꯄꯨꯗꯨꯅ ꯂꯥꯛꯈꯤꯕ ꯑꯩ ꯈꯪꯍꯧꯗꯦ, ꯎꯍꯧꯗꯦ꯫ ꯑꯗꯨꯕꯨ ꯍꯧꯖꯤꯛ ꯃꯍꯥꯛꯁꯤ ꯃꯅꯤꯄꯨꯔꯒꯤ ꯕꯤꯔꯂꯥꯅꯤ꯫ ꯑꯗꯨꯒꯨꯝꯕ ꯃꯅꯤꯄꯨꯔꯒꯤ ꯕꯤꯔꯂꯥꯒꯤ ꯒꯦꯔꯦꯖ ꯑꯩꯅ ꯀꯔꯤꯒꯤꯁꯨ ꯄ꯭ꯔꯣꯃꯤꯅꯦꯟ ꯑꯣꯏꯔꯣꯏꯗꯒꯦ? ꯏꯪ ꯁꯣꯛ 1965ꯇꯒꯤꯗꯤ ꯑꯩꯁꯤ ꯌꯥꯝꯅ ꯀꯟꯅ ꯄ꯭ꯔꯣꯃꯤꯅꯦꯟ ꯑꯣꯏꯈꯠꯂꯛꯈꯤ꯫ ꯆꯍꯤ ꯑꯁꯤꯒꯤ ꯑꯥꯒꯁ 27 ꯇꯥꯔꯤꯛ ꯑꯁꯤ ꯅꯤꯡꯁꯤꯡꯕꯤꯔꯤꯕꯔꯥ? ꯆꯤꯐ ꯀꯃꯤꯁꯅꯔꯒꯤ ꯀꯝꯄꯥꯎꯟꯗ ꯁꯥꯇ꯭ꯔꯁꯤꯡꯕꯨ ꯅꯣꯡꯃꯩꯅ ꯀꯥꯞꯈꯥꯏꯈꯤꯕꯗꯨ꯫ ꯅꯨꯃꯤꯠ ꯑꯁꯤꯒꯤ ꯅꯨꯃꯤꯗꯥꯡꯗ ꯑꯁꯥꯎꯕꯅ ꯃꯃꯤꯠꯇ ꯏ ꯀꯥꯔꯕ ꯅꯍꯥꯔꯣꯜꯁꯤꯡꯅ ꯑꯩꯕꯨ ꯇꯝꯅ ꯐꯨꯖꯤꯜꯂꯛꯈꯤ꯫ ꯑꯩꯒꯤ ꯊꯣꯡꯅꯥꯎꯗ ꯃꯩꯔꯤ ꯈꯔ ꯋꯥꯏꯕ ꯅꯠꯇꯅ ꯑꯩꯉꯣꯟꯗ ꯀꯔꯤ ꯊꯣꯏꯗꯣꯛꯄ ꯆꯩꯅꯥꯈꯣꯜ ꯐꯥꯎꯈꯤꯗꯦ꯫ ꯁꯤꯐꯥꯏ ꯃꯌꯥꯝ ꯂꯥꯛꯄꯅ ꯍꯥꯟꯗꯨꯅ ꯅꯍꯥꯔꯣꯜꯁꯤꯡꯗꯨ ꯃꯃꯩ ꯊꯥꯡꯒꯠꯇꯨꯅ ꯆꯦꯟꯅꯈꯤ꯫ ꯊꯧꯗꯣꯛ ꯑꯁꯤꯗꯒꯤꯗꯤ ꯑꯩꯁꯤ ꯅꯍꯥꯔꯣꯜꯁꯤꯡꯒꯤ ꯃꯔꯛꯇ ꯑꯉꯛꯄ ꯐꯪꯅ ꯄ꯭ꯔꯣꯃꯤꯅꯦꯟ ꯑꯣꯏꯕ ꯍꯧꯔꯛꯈꯤ꯫ ꯑꯗꯨꯗꯒꯤꯗꯤ ꯅꯤꯡꯁꯤꯡꯕꯤꯔꯤꯕ꯭ꯔꯥ? ꯁꯦꯞꯇꯦꯝꯕꯔ ꯇꯥꯔꯤꯛ 23, ꯏꯪ ꯁꯣꯛ 1968, ꯄ꯭ꯔꯙꯥꯟ ꯃꯟꯇ꯭ꯔꯤ ꯁ꯭ꯔꯤꯃꯇꯤ ꯏꯟꯗꯤꯔꯥ ꯒꯥꯟꯙꯤꯅ ꯃꯄꯥꯜ ꯀꯥꯡꯖꯩꯕꯨꯡꯗ ꯚꯥꯁꯟ ꯄꯤꯔꯤꯉꯩꯗ ꯅꯍꯥꯔꯣꯜꯁꯤꯡꯅ ꯒꯥꯔꯤ ꯃꯌꯥꯝ ꯕꯣꯟ ꯐꯥꯌꯔ ꯇꯧꯈꯤꯕ ꯅꯨꯃꯤꯠꯇꯨ꯫ ꯅꯨꯃꯤꯗꯥꯡ ꯑꯗꯨꯁꯨ ꯑꯩꯕꯨ ꯇꯝꯅ ꯆꯦꯟꯁꯤꯜꯂꯛꯈꯤ꯫ ꯃꯩꯒꯤ ꯀꯨꯝꯍꯩꯗ ꯏ ꯈꯦꯔꯕ ꯅꯍꯥꯔꯣꯜꯁꯤꯡ ꯑꯗꯨ ꯄꯦꯇ꯭ꯔꯣꯜꯗ ꯕꯣꯔꯥ ꯁꯦꯒꯥꯏꯕ ꯂꯨꯞꯁꯤꯜꯂꯒ ꯇꯌꯥꯔ ꯑꯃꯟꯕꯅ ꯃꯩ ꯆꯨꯗꯨꯅ ꯂꯪꯁꯤꯜꯂꯛꯈꯤ ꯑꯩꯒꯤ ꯊꯣꯡꯅꯥꯎꯗ꯫ ꯑꯗꯨꯕꯨ ꯀꯔꯤꯃꯠꯇꯗꯤ ꯀꯥꯟꯅꯈꯤꯗꯦ꯫ ꯃꯔꯝꯗꯤ ꯑꯗꯨꯒꯨꯝꯕ ꯄꯨꯝꯅꯃꯛ ꯆꯪꯗꯅꯕ ꯍꯥꯏꯗꯨꯅ ꯑꯩꯕꯨ ꯐꯥꯌꯔ ꯄ꯭ꯔꯨꯐ ꯑꯣꯏꯅꯕ ꯍꯥꯟꯅꯅ ꯁꯦꯝꯗꯣꯛ ꯁꯦꯝꯖꯤꯟ ꯇꯧꯈ꯭ꯔꯕꯅꯤ ꯑꯩꯒꯤ ꯌꯨꯝꯕꯨꯔꯦꯝꯕꯅ꯫ ꯑꯗꯨꯕꯨ ꯒ꯭ꯌꯥꯟ ꯇꯥꯗꯕ ꯅꯍꯥꯔꯣꯜꯁꯤꯡ ꯑꯁꯤꯅ ꯑꯩꯁꯤ ꯆꯦꯛꯇꯨꯞ ꯂꯥꯛꯇꯨꯞ, ꯃꯩ ꯏꯁꯤꯡ ꯅꯨꯡꯁꯤꯠ ꯀꯔꯤꯃꯠꯇ ꯆꯪꯗꯕꯅꯤ ꯍꯥꯏꯕꯁꯤ ꯈꯪꯅ ꯈꯪꯅ ꯊꯧꯗꯣꯛ ꯋꯥꯊꯣꯛ ꯈꯨꯗꯤꯡꯒꯤ ꯃꯈꯣꯏꯒꯤ ꯑꯁꯥꯎꯕꯗꯨ ꯑꯩꯉꯣꯟꯗ ꯃꯩꯅ ꯆꯨꯁꯤꯜꯂꯒ ꯅꯨꯡꯗꯨꯝ ꯆꯦꯛꯇꯨꯝꯅ ꯊꯥꯖꯤꯜꯂꯒ ꯄꯦꯟꯅꯅꯕ ꯂꯥꯛꯅꯩ꯫ ꯏꯪ ꯁꯣꯛ 1970ꯒꯤ ꯅꯕꯦꯝꯕꯔ ꯅꯤꯉꯣꯜ ꯆꯥꯛꯀꯧꯕ ꯅꯨꯃꯤꯠꯀꯤ ꯊꯧꯗꯣꯛ ꯑꯗꯨꯗꯁꯨ ꯑꯩꯁꯤ ꯃꯈꯣꯏꯒꯤ ꯇꯥꯔꯒꯦꯠ ꯑꯣꯏꯈꯤ꯫ ꯏꯪ ꯁꯣꯛ 1970ꯒꯤ ꯁꯦꯞꯇꯦꯝꯕꯔ 13ꯗ ꯃꯧ ꯅꯍꯥ ꯑꯃꯒꯤ ꯋꯥꯊꯣꯛꯇꯒꯤ ꯏꯝꯐꯥꯜꯒꯤ ꯗꯨꯀꯥꯟ ꯃꯌꯥꯝ ꯌꯥꯎꯁꯪ ꯃꯩ ꯊꯥꯈꯤꯕꯗꯨ, ꯃꯗꯨꯗꯁꯨ ꯑꯩꯁꯤ ꯃꯈꯣꯏꯒꯤ ꯂꯥꯟꯗꯥꯐꯝ ꯑꯣꯏꯈꯤ꯫ ꯑꯗꯨꯅ ꯇꯁꯦꯡꯅ ꯍꯥꯏꯔꯕꯗ ꯑꯩꯁꯤ ꯄꯔꯃꯅꯦꯟ ꯄ꯭ꯔꯣꯃꯤꯅꯦꯟ ꯑꯣꯏꯔꯕꯅꯤ꯫ ꯑꯩꯅ ꯅꯨꯡꯉꯥꯏꯔꯤꯕꯗꯤ ꯒ꯭ꯌꯥꯟ ꯇꯥꯗꯕ ꯑꯄꯪꯕ ꯄ꯭ꯔꯖꯥꯁꯤꯡꯅ ꯄꯉꯥꯡ ꯉꯥꯡꯕ ꯄꯪꯏ ꯏꯕꯅ ꯏꯕꯅꯤ꯫ ꯏ ꯈꯦꯒꯠꯂꯛꯂꯤꯕ ꯅꯍꯥꯔꯣꯜꯁꯤꯡꯅ ꯄꯪꯆꯩ ꯆꯩꯕ ꯄꯪꯇꯧ ꯇꯧꯕꯅ ꯇꯧꯕꯅꯤ꯫ ꯔꯥꯖꯅꯤꯇꯤ ꯗꯜꯁꯤꯡꯅ ꯑꯩꯕꯨ ꯑꯉꯛꯄ ꯐꯪꯅ ꯄ꯭ꯔꯣꯃꯤꯅꯦꯟꯁ ꯄꯤꯕ ꯑꯁꯤꯗ ꯑꯣꯏꯔꯦ꯫ ꯃꯅꯤꯄꯨꯔꯅ ꯃꯄꯨꯡ ꯐꯥꯕ ꯔꯥꯖ꯭ꯌ ꯑꯃ ꯑꯣꯏꯕꯒꯤ ꯃꯇꯨꯡꯗ ꯇꯧꯈꯤꯕ ꯏꯍꯥꯟ ꯍꯥꯟꯕ ꯖꯦꯅꯔꯦꯜ ꯏꯂꯦꯛꯁꯟ ꯑꯗꯨꯗ ꯃꯤꯌꯥꯝꯒꯤ ꯉꯥꯏꯍꯥꯛꯀꯤ ꯁꯦꯟꯇꯤꯃꯦꯟꯗ ꯈꯨꯠꯂꯤ ꯁꯨꯗꯨꯅ ꯔꯥꯖꯅꯤꯇꯤ ꯁꯥꯟꯅꯕ ꯀꯥꯡꯂꯨꯞ ꯑꯃꯅ ꯚꯣꯠ ꯈꯣꯝꯕꯗ ꯑꯩꯕꯨ ꯑꯉꯛꯄ ꯐꯪꯅ ꯄ꯭ꯔꯣꯃꯤꯅꯦꯟꯁ ꯄꯤꯈꯤ꯫ ꯃꯈꯣꯏꯅ ꯂꯥꯎꯈꯤ, "ꯑꯩꯈꯣꯏꯅ ꯀꯔꯤꯒꯨꯝꯕ ꯁꯔꯀꯥꯔ ꯄꯥꯏꯔꯕꯗꯤ ꯏꯍꯥꯟ ꯍꯥꯟꯕꯗ ꯀꯁꯇꯨꯔꯤ ꯒꯦꯔꯦꯖ ꯑꯁꯤ ꯊꯨꯒꯥꯏꯗꯧꯔꯤꯕꯅꯤ"꯫ ꯃꯤꯈꯜ ꯃꯇꯨꯡꯗ ꯍꯥꯏꯔꯤꯕ ꯀꯥꯡꯂꯨꯞ ꯑꯁꯤꯅ ꯁꯔꯀꯥꯔ ꯄꯥꯏꯈꯤ꯫ ꯁꯅꯥ ꯂꯩꯕꯥꯛꯀꯤ ꯚꯥꯒ ꯕꯤꯙꯥꯇꯥ ꯑꯣꯏꯈꯤ꯫ ꯑꯗꯨꯕꯨ ꯑꯩꯕꯨ ꯊꯨꯒꯥꯏꯕꯗꯤ ꯉꯝꯈꯤꯗꯦ꯫ ꯑꯩꯕꯨ ꯊꯨꯒꯥꯏꯅꯤ ꯍꯥꯏꯕ ꯃꯈꯣꯏꯒꯤ ꯋꯥꯁꯛꯇꯣ ꯅꯤꯡꯁꯤꯡꯈꯤꯗꯦ꯫ ꯃꯈꯣꯏꯒꯤ ꯅꯤꯡꯁꯤꯡꯕꯒꯤ ꯁꯛꯇꯤꯗꯨ ꯍꯦꯟꯅ ꯀꯟꯕ ꯁꯛꯇꯤ ꯑꯃꯅ ꯃꯥꯡꯍꯟꯈꯤ꯫ ꯅꯣꯡꯃ ꯑꯍꯜ ꯑꯅꯤꯈꯛ ꯋꯥꯔꯤ ꯁꯥꯟꯅꯗꯨꯅ ꯆꯠꯈꯤ꯫ "ꯀꯁꯇꯨꯔꯤ ꯒꯦꯔꯦꯖꯁꯤ ꯃꯩꯇꯩꯒꯤ ꯑꯣꯏꯔꯝꯂꯕꯗꯤ ꯅꯍꯥꯟꯅ ꯊꯨꯒꯥꯏꯈ꯭ꯔꯗꯕꯅꯤ꯫ ꯃꯔꯋꯥꯔꯤꯒꯤ ꯑꯣꯏꯕꯗꯨꯗ ꯉꯝꯗ꯭ꯔꯤꯕꯅꯤ"꯫ ꯑꯩ ꯐꯥꯛ ꯐꯥꯛ ꯂꯥꯎꯅ ꯅꯣꯛꯏ꯫ ꯑꯩꯅ ꯅꯣꯛꯄꯗꯨ ꯃꯈꯣꯏꯅ ꯇꯥꯗꯅ ꯑꯗꯨꯝ ꯆꯠꯈꯤ꯫ "ꯕꯨꯙꯨ, ꯀꯌꯥꯗ ꯑꯁꯤꯡꯕ ꯁꯥꯈ꯭ꯔꯕꯅꯣ? ꯅꯈꯣꯏꯒꯤ ꯀꯦꯄꯤꯇꯦꯂꯤꯁ ꯁꯣꯁꯥꯏꯇꯤ ꯑꯁꯤꯗꯕꯨ ꯑꯩꯕꯨ ꯑꯃꯨꯛ ꯃꯩꯇꯩꯒꯤ ꯃꯔꯋꯥꯔꯤꯒꯤ ꯍꯥꯏꯅ ꯈꯥꯏꯗꯣꯛꯂꯤꯕ? ꯕꯨꯔꯖꯨꯋꯥ ꯆꯤꯇ꯭ꯔꯒꯨꯞꯇ ꯂꯩꯔꯤ ꯃꯈꯩꯗꯤ ꯑꯩꯁꯤ ꯃꯔꯋꯥꯔꯤ ꯀꯁꯇꯔꯤꯒꯤ ꯑꯣꯏꯗ꯭ꯔꯕꯁꯨ ꯃꯩꯇꯩ ꯀꯁꯇꯨꯔꯤꯒꯤ ꯒꯦꯔꯦꯖ ꯑꯣꯏꯗꯨꯅ ꯑꯗꯨꯝ ꯂꯩꯈꯤꯒꯅꯤ꯫ ꯈꯨꯖꯤꯜꯂꯕ ꯂꯝꯕꯤ ꯑꯁꯤ ꯑꯃꯨꯛꯀ ꯍꯦꯟꯅ ꯈꯨꯖꯤꯟꯍꯟꯗꯨꯅ ꯂꯩꯈꯤꯒꯗꯧꯔꯤꯕꯅꯤ꯫ ꯑꯩꯕꯨ ꯑꯗꯨꯝ ꯍꯥꯏꯅ ꯍꯥꯏꯔꯒ ꯀꯅꯥꯅꯁꯨ ꯂꯧꯊꯣꯛꯄꯒꯤ ꯃꯇꯤꯛ ꯅꯠꯇꯦ꯫ ꯎꯕꯤꯔꯦꯗꯅ, ꯃꯅꯤꯡ ꯑꯁꯤꯗ ꯅꯧꯅ ꯁꯥꯕ ꯃꯊꯣꯜ ꯑꯍꯨꯝꯒꯤ ꯗꯂꯥꯟ ꯑꯁꯤꯒꯤ ꯁꯥꯠ ꯃꯊꯛꯇ ꯂꯩꯔꯤꯕ CRPꯒꯤ ꯀꯦꯝꯞ ꯑꯁꯦ ꯅꯍꯥꯟ ꯃꯈꯩ ꯂꯩꯔꯝꯕ꯭ꯔꯥ? ꯍꯟꯗꯛꯇ ꯂꯥꯛꯂꯤꯕꯅꯤ ꯑꯩꯕꯨ ꯁꯪꯅꯅꯕ꯫ ꯍꯧꯖꯤꯛꯇꯤ ꯐꯨꯖꯤꯜꯂꯛꯁꯅꯨ ꯍꯥꯏꯕ ꯊꯧꯅꯥ ꯐꯔꯦ ꯍꯥꯏꯔꯤꯕ ꯅꯍꯥꯔꯣꯜꯁꯤꯡꯗꯣ꯫ ꯆꯨꯔꯁꯅꯨ ꯍꯥꯏꯕ ꯃꯩꯗꯣ, ꯂꯪꯂꯛꯁꯅꯨ ꯍꯥꯏꯕ ꯆꯦꯛꯇꯨꯝ ꯅꯨꯡꯗꯨꯝꯗꯣ, CRPꯒꯤ ꯅꯣꯡꯃꯩ ꯒꯨꯂꯤ ꯃꯃꯥꯡꯗ꯫ ꯃꯁꯤꯕꯨ ꯈꯖꯤꯛ ꯈꯔꯥꯛ ꯄ꯭ꯔꯣꯃꯤꯅꯦꯟ ꯑꯣꯏꯕꯒꯤ ꯋꯥꯔꯅꯦ? ꯑꯗꯨꯕꯨ ꯑꯩꯅ ꯅꯨꯡꯉꯥꯏꯇꯕ ꯑꯃꯇꯪꯗꯤ ꯂꯩꯀꯣ꯫ ꯂꯝꯕꯤ ꯆꯠꯄ ꯄꯥꯈꯪ ꯃꯆꯥꯁꯤꯡꯒ ꯀꯩꯊꯦꯜ ꯀꯥꯕꯤ ꯏꯃꯥ ꯏꯕꯦꯜꯁꯤꯡ ꯑꯁꯤꯒꯇꯗꯤ ꯑꯣꯟꯊꯣꯛꯅ ꯆꯣꯡꯂꯝ ꯆꯥꯈꯤꯗ꯭ꯔꯦ꯫ ꯃꯔꯨꯝ ꯈꯖꯤꯛꯇꯪ ꯊꯤꯔꯛꯄꯗ ꯑꯩꯉꯣꯟꯗ ꯍꯦꯛꯇ ꯇꯥꯏꯅꯔꯛꯏ꯫ ꯑꯩꯒꯤ ꯏꯔꯨꯝ ꯑꯁꯤꯗ ꯍꯦꯛꯇꯃꯛ ꯖꯣꯔꯣ ꯖꯣꯔꯣ꯫ ꯏꯃꯥ ꯏꯕꯦꯜꯁꯤꯡꯅ, ꯊꯣꯏꯗꯣꯛꯅ ꯃꯧ ꯅꯍꯥꯁꯤꯡꯅ ꯃꯐꯤ ꯊꯥꯡꯒꯠꯂꯒ ꯇꯧꯕꯗꯨꯗꯤ ꯑꯩꯗꯤ ꯋꯥꯔꯧꯗꯦ꯫ ꯄꯥꯈꯪ ꯃꯆꯥꯁꯤꯡꯅ ꯏꯀꯥꯏ ꯏꯀꯤ ꯈꯪꯗꯅ ꯈꯣꯡꯒ꯭ꯔꯥꯎꯒꯤ ꯀꯨꯗꯥꯝ ꯁꯠ ꯁꯠ ꯍꯦꯛꯇ ꯂꯧꯊꯣꯛꯂꯒ ꯇꯧꯕꯗꯨꯗꯤ ꯑꯣꯟꯊꯣꯛꯅ ꯐꯨꯅꯤꯡꯕꯅ ꯈꯨꯠ ꯁꯥꯁꯦ꯫ ꯉꯁꯤꯗꯤ ꯅꯨꯃꯤꯗꯥꯡ ꯋꯥꯏꯔꯝꯗꯣ ꯑꯣꯟꯊꯣꯛꯅ ꯅꯣꯛꯅꯤꯡꯕ ꯊꯧꯗꯣꯛ ꯑꯃ ꯊꯣꯛꯈ꯭ꯔꯦ꯫ ꯃꯧ ꯅꯍꯥꯗꯣ ꯀꯩꯊꯦꯜ ꯀꯨꯝꯂꯛꯄ ꯖꯥꯠꯅꯤ꯫ ꯃꯝꯁꯤꯜꯂꯛꯂꯦ꯫ ꯑꯗꯨꯒꯤꯁꯨ ꯃꯊꯛꯇ ꯃꯩꯁꯨ ꯂꯥꯛꯇꯗꯨꯅ ꯈꯔ ꯍꯦꯟꯅ ꯃꯝꯁꯤꯜꯂꯦ꯫ ꯀꯅꯥꯁꯨ ꯂꯥꯛꯄ ꯎꯗꯕꯗꯨꯗ ꯀꯔꯤꯃꯠꯇ ꯊꯑꯣꯏ ꯋꯥꯑꯣꯏꯗꯅ ꯃꯐꯤꯗꯨ ꯈꯨꯎꯗꯒꯤ ꯀꯥ ꯍꯦꯟꯅ ꯊꯥꯡꯒꯠꯇꯨꯅ ꯑꯩꯒꯤ ꯏꯔꯨꯝ ꯑꯁꯤꯗ ꯖꯣꯔꯣ ꯖꯣꯔꯣ ꯍꯦꯛꯇꯃꯛ ꯇꯧꯔꯔꯦ꯫ ꯑꯩꯁꯨ ꯃꯧ ꯅꯍꯥꯗꯨꯒꯤ ꯉꯧꯁ꯭ꯔꯣꯛ ꯉꯧꯕ, ꯕꯨꯞ ꯕꯨꯞ ꯂꯥꯎꯕ ꯈꯨꯕꯣꯝ ꯈꯨꯔꯩ ꯑꯗꯨꯗ ꯋꯥꯈꯜꯁꯤ ꯀꯔꯤꯅꯣꯃ ꯇꯧꯔꯨꯔꯦ꯫ ꯑꯗꯨꯒꯗꯤ ꯃꯥꯒꯤ ꯏꯂꯦꯛꯇ꯭ꯔꯤꯛ ꯍꯥꯏꯕꯁꯦ ꯀꯌꯥꯗ ꯅꯥꯇꯩ ꯆꯥꯈꯤꯗ꯭ꯔꯦ꯫ ꯀꯗꯣꯝꯗꯒꯤꯅꯣ ꯈꯪꯉꯥꯟ ꯉꯥꯟꯊꯣꯔꯛꯏ꯫ ꯃꯧ ꯅꯍꯥꯗꯨ ꯈꯪꯄ꯭ꯔꯦꯛ ꯈꯪꯉꯤ꯫ ꯑꯗꯨꯛ ꯁꯥꯊꯤꯅꯁꯨ ꯈꯪꯂꯝꯂꯣꯏꯗꯕꯅꯤ꯫ ꯃꯅꯤꯡꯒꯤ ꯁꯥꯠ ꯃꯊꯛꯇꯒꯤ CRP ꯈꯔ ꯀꯨꯝꯊꯔꯛꯄꯒ ꯃꯩ ꯈꯪꯉꯥꯟ ꯉꯥꯟꯊꯣꯔꯛꯄ ꯑꯗꯨꯒ ꯃꯄꯥ ꯆꯞ ꯆꯥꯅ ꯃꯥꯌꯣꯛꯅꯔꯨꯔꯦ꯫ ꯃꯧ ꯅꯍꯥꯗꯨ ꯈꯪꯂꯣꯏ ꯂꯣꯏꯁꯤꯟꯕꯁꯨ ꯉꯝꯗ, ꯁꯤꯐꯥꯏꯁꯤꯡꯗꯨ ꯀꯤꯕꯗꯒꯤ ꯂꯣꯏꯁꯤꯟꯗꯕꯁꯨ ꯌꯥꯗ, ꯏꯃꯥ ꯏꯄꯦꯝꯃ ꯁꯤꯔꯝꯒꯅꯤꯗ ꯍꯥꯏꯔꯝꯂꯒ ꯃꯐꯤ ꯃꯔꯣꯜ ꯆꯣꯠꯄ ꯂꯥꯛꯄ ꯈꯪꯗꯕ ꯃꯈꯩ ꯐꯤꯡꯒꯠꯇꯨꯅ ꯆꯦꯟꯈꯤꯕꯕꯨ ꯑꯩ ꯋꯥꯟꯊꯗꯨꯅ ꯈꯥꯡꯍꯧꯏ꯫ ꯍꯧꯖꯤꯛ ꯑꯃꯨꯛ ꯇꯥꯃꯤꯟꯅꯔꯁꯤ ꯅꯣꯡꯊꯣꯡꯕꯝ ꯀꯨꯟꯖꯃꯣꯍꯟꯒꯤ ꯋꯥꯔꯤ ꯃꯆꯥ, ꯏꯖꯠ ꯇꯥꯟꯕ꯫ ꯉꯀ꯭ꯔꯥ ꯑꯅꯤꯗꯨ ꯌꯥꯝꯅ ꯁꯥꯊꯤꯅ ꯐꯖꯔꯦ꯫ ꯃꯄꯨꯡ ꯐꯥꯅꯁꯨ ꯆꯥꯎꯔꯦ꯫ ꯃꯄꯨꯡ ꯐꯥꯅ ꯆꯥꯎꯕꯇ ꯅꯠꯇꯅ ꯃꯁꯥ ꯃꯎꯁꯨ ꯅꯣꯏ ꯅꯣꯏ ꯂꯥꯎꯔꯗꯨꯅ ꯌꯦꯡꯕꯗ ꯑꯣꯟꯊꯣꯛꯅ ꯄꯦꯜꯂꯦ꯫ ꯉꯥ ꯇꯣꯏꯅ ꯆꯥꯕ ꯉꯝꯗꯕ ꯑꯩꯈꯣꯏꯗꯗꯤ ꯍꯦꯛꯇꯃꯛ ꯇꯤꯟ ꯀꯨꯠ ꯀꯨꯠ ꯌꯣꯠꯍꯟꯕ ꯖꯥꯠꯅꯤ꯫ ꯀꯨꯝꯁꯤꯒꯤ ꯉꯥ ꯃꯇꯥꯡ ꯑꯁꯤꯗꯗꯤ ꯑꯗꯨꯒꯨꯝꯕ ꯉꯀ꯭ꯔꯥꯒ ꯀꯩꯊꯦꯜꯗ ꯄꯪꯎ ꯎꯕ ꯄꯣꯠ ꯅꯠꯇ꯭ꯔꯦ꯫ ꯉꯥꯌꯣꯟꯕꯤ ꯏꯃꯥ ꯏꯕꯦꯟꯁꯤꯡꯅ ꯑꯃꯗ ꯂꯨꯄꯥ 5 ꯀꯥ ꯁꯣꯟꯕꯗ ꯄꯪꯆꯣꯞ ꯆꯣꯞꯇ꯭ꯔꯕ ꯖꯥꯠꯅꯤ꯫ ꯑꯗꯨꯒ ꯇꯁꯦꯡꯅꯃꯛꯁꯨ ꯂꯨꯄꯥ 3 ꯀꯥꯗꯤ ꯁꯣꯏꯗꯅ ꯌꯧꯕꯅꯤ꯫ ꯊꯥ ꯂꯣꯏꯁꯤꯜꯂꯛꯄ ꯃꯇꯥꯡꯅꯤ꯫ ꯇꯣꯂꯣꯞ ꯃꯆꯥ ꯆꯥꯕ ꯑꯩꯈꯣꯏꯗꯗꯤ ꯑꯥꯔꯊ ꯌꯥꯝꯅ ꯂꯩꯈ꯭ꯔꯕ ꯃꯇꯥꯡꯅꯤ꯫ ꯑꯁꯤꯒꯨꯝꯕ ꯁꯦꯟꯖꯥꯎ ꯆꯤꯁꯤꯜꯂꯛꯄ ꯇꯥꯟꯖꯥ ꯑꯁꯤꯗ ꯉꯥ ꯂꯩꯗꯨꯅ ꯆꯥꯕ ꯀꯥꯏꯌꯦ꯫ ꯑꯗꯨꯅ ꯀꯣꯛꯆꯥꯎꯕꯤ ꯀꯥꯔꯗꯨꯅ ꯑꯩꯅ ꯍꯪꯉꯤ, "ꯀꯔꯤꯅꯣ ꯇꯧꯔꯛꯂꯤꯕꯗꯨꯕꯣ? ꯄꯩꯁꯥ ꯂꯩ ꯂꯩꯇꯦꯒ ꯑꯃꯠꯇ ꯈꯪꯗꯕ꯭ꯔꯥ? ꯅꯪꯕꯨ ꯆꯦꯡ ꯋꯥꯅꯅꯕ ꯄꯩꯁꯥ ꯁꯨꯗ꯭ꯔꯦ, ꯖꯥꯃꯤꯅꯤꯈꯣꯏꯗꯒꯤ ꯈꯔ ꯄꯨꯈꯤꯒꯦ ꯍꯥꯏꯗꯨꯅ ꯆꯠꯈꯤꯕ ꯅꯠꯇ꯭ꯔꯣ? ꯑꯗꯨꯒ ꯉꯀ꯭ꯔꯥ ꯂꯩꯁꯤꯜꯂꯒ ꯂꯥꯛꯂꯤꯕꯁꯤꯅ ꯀꯔꯤ ꯍꯥꯏꯔꯤꯕ? ꯅꯪꯕꯨ ꯉꯥꯎꯔꯕ꯭ꯔꯣ?" ꯑꯩꯅ ꯑꯗꯨꯛ ꯌꯥꯝꯅ ꯁꯥꯊꯤꯅ ꯊꯤꯠ ꯀꯥꯏꯅ ꯁꯥꯎꯗꯨꯅ ꯉꯥꯡꯂꯤꯕꯗꯨ ꯃꯍꯥꯛꯇꯤ ꯊꯋꯥ ꯏꯁꯥ ꯁꯥꯗꯦ꯫ ꯑꯗꯨꯅꯤ ꯑꯗꯥꯅꯤ ꯀꯔꯤꯃꯠꯇ ꯈꯨꯝꯂꯛꯇꯦ꯫ ꯃꯍꯥꯛꯅ ꯊꯋꯥ ꯁꯥꯗꯕ ꯃꯗꯨꯃꯛꯅ ꯑꯩꯕꯨ ꯑꯃꯨꯛ ꯍꯦꯟꯅ ꯁꯥꯎꯒꯠꯍꯜꯂꯦ꯫ ꯎꯁꯤꯠ ꯊꯑꯣꯏꯗ꯭ꯔꯤꯕ ꯍꯥꯏꯕꯗꯨꯔꯥ ꯃꯍꯥꯛꯀꯤ ꯃꯇꯧꯁꯤ? ꯃꯗꯨ ꯌꯥꯕ ꯅꯨꯄꯥꯗꯤ ꯅꯠꯇꯦ꯫ ꯑꯗꯨꯅ ꯐꯣꯜ ꯑꯃ ꯇꯥꯅꯅꯕ ꯃꯈꯥ ꯇꯥꯔꯝꯃꯤ꯫ "ꯄꯥꯏꯅ ꯇꯠꯄꯤ ꯑꯃ ꯐꯥꯎꯕ ꯇꯥꯁꯤꯟꯗꯕ ꯅꯪꯅ ꯑꯁꯨꯛ ꯑꯍꯥꯎꯕ ꯆꯥꯅꯤꯡꯂꯤꯕꯁꯤꯕꯨ ꯀꯔꯤꯒꯤꯅꯣ? ꯅꯊꯤꯕꯣꯡꯗꯣ ꯑꯍꯥꯎꯕ ꯆꯥꯅꯤꯡꯂꯕꯗꯤ꯫" ꯃꯍꯥꯛ ꯇꯨꯃꯤꯟꯅ ꯂꯩꯕ ꯌꯥꯗ꯭ꯔ ꯃꯥꯜꯂꯦ꯫ ꯀꯥꯞꯈꯤꯕ ꯇꯦꯟꯗꯨ ꯃꯄꯥ ꯆꯨꯝꯅ ꯃꯐꯝ ꯆꯥꯅ ꯁꯥꯊꯤꯅ ꯄꯥꯜꯂꯨꯔꯕ ꯃꯥꯜꯂꯦ꯫ ꯍꯥꯏꯔꯛꯈꯤ, "ꯍꯣ, ꯀꯔꯤꯅꯣ? ꯒ꯭ꯌꯥꯟ ꯏꯇꯥ ꯇꯥꯗꯅ ꯂꯋꯥꯏ ꯂꯨꯇꯣꯟꯗ ꯇꯥꯞ ꯍꯦꯛꯇ ꯂꯥꯛꯇꯨꯅ ꯍꯥꯏꯔꯤꯕꯁꯤꯕꯨ? ꯋꯥ ꯉꯥꯡꯅꯕꯁꯦ ꯈꯔ ꯈꯔ ꯒ꯭ꯌꯥꯟ ꯇꯥꯅꯔꯒ ꯉꯥꯡꯅꯁꯤ꯫" ꯃꯅꯤ ꯃꯃꯥꯁꯨ ꯆꯥꯟꯅꯅ ꯁꯥꯎꯕꯒꯤ ꯃꯇꯥꯅꯤ꯫ ꯑꯗꯨꯕꯨ ꯑꯩꯁꯨ ꯅꯨꯄꯤꯅ ꯍꯥꯏꯍꯠꯄ ꯌꯥꯕ ꯅꯨꯄꯥꯗꯤ ꯅꯠꯇꯦ꯫ ꯅꯨꯄꯤꯅ ꯁꯥꯎꯒꯠꯂꯛꯂꯦ ꯍꯥꯏꯗꯨꯅ ꯑꯩꯅ ꯍꯦꯛꯇ ꯏꯪꯊꯒꯗꯕꯗꯤ ꯅꯠꯇꯦ꯫ ꯑꯗꯨꯅ ꯍꯥꯟꯅꯗꯒꯤ ꯈꯣꯟꯁꯤ ꯑꯃꯨꯛꯀ ꯍꯦꯟꯅ ꯌꯥꯛꯅ ꯈꯨꯝꯃꯤ꯫ "ꯀꯔꯤ? ꯒ꯭ꯌꯥꯟ ꯇꯥꯗꯕꯒ ꯍꯥꯏꯔꯤ? ꯀꯅꯥꯅꯣ? ꯒ꯭ꯌꯥꯟ ꯇꯥꯔꯤꯕꯁꯤꯕꯨ ꯀꯅꯥꯅꯣ? ꯒ꯭ꯌꯥꯟ ꯇꯥꯔꯦꯗ꯫ ꯍꯩ, ꯒ꯭ꯌꯥꯟ ꯇꯥꯕꯤ! ꯅꯔꯜ ꯂꯩꯇꯅ ꯁꯪꯒꯣꯝ ꯆꯥꯅꯤꯡꯕꯤ! ꯒ꯭ꯌꯥꯟ ꯌꯥꯝꯅ ꯇꯥꯔꯦꯅ ꯍꯩ!" ꯑꯩ ꯆꯥꯟꯅꯅ ꯁꯥꯎꯔꯦ, ꯃꯔꯤ ꯂꯩꯅꯕ ꯂꯩꯅꯗꯕ ꯊꯤꯗ꯭ꯔꯦ, ꯉꯥꯡꯒꯅꯤ ꯉꯥꯡꯂꯣꯏ ꯈꯪꯖꯤꯜꯂꯛꯇ꯭ꯔꯦ꯫ ꯏꯆꯤꯟꯗ ꯑꯔꯥꯛꯄ ꯃꯈꯩ ꯑꯊꯤꯡꯕ ꯂꯩꯇꯅ ꯊꯣꯛꯈ꯭ꯔꯦ꯫ "ꯉꯝꯖꯗ꯭ꯔꯦ, ꯂꯥꯏꯔꯕ ꯑꯩꯅ ꯁꯥꯃꯨ ꯑꯉꯧꯕ ꯌꯣꯛꯄ꯫ ꯏꯅꯥꯛ ꯈꯨꯟꯕ ꯅꯄꯥꯝꯅ ꯀꯔꯤ ꯇꯧꯔꯛꯄꯒꯦ?" ꯑꯩ ꯃꯩ ꯍꯧꯅ ꯁꯥꯎꯔꯦ ꯍꯥꯏꯕꯁꯤ ꯃꯍꯥꯛ ꯚꯥꯞ ꯇꯥꯔ ꯃꯥꯜꯂꯦ꯫ ꯁꯛꯐꯝ ꯈꯪꯍꯟ ꯍꯟꯖꯤꯟꯗꯨꯅ ꯃꯈꯣꯜ ꯈꯪꯇꯞ ꯇꯞꯊꯔꯒ ꯍꯥꯏꯔꯛꯈꯤ, "ꯏꯍꯦ, ꯉꯥꯏꯈꯣꯕ, ꯁꯥꯎꯈꯤꯅꯨ꯫ ꯑꯩꯒꯤ ꯋꯥꯁꯦ ꯇꯥꯔꯒ ꯁꯥꯎꯒꯦ ꯍꯥꯏꯔꯕꯁꯨ ꯁꯥꯎꯋꯣ꯫ ꯀꯔꯤꯅꯣ, ꯁꯥꯎꯈꯤꯅꯨꯀ ꯍꯥꯏꯖ ꯁꯥꯔꯤꯕꯗꯨꯕꯣ?" ꯑꯗꯨꯕꯨ ꯃꯍꯥꯛꯇꯤ ꯌꯥꯝꯅ ꯇꯞꯊꯈ꯭ꯔꯦ, ꯍꯥꯏꯔꯝꯃꯦ, "ꯍꯣ, ꯉꯥꯁꯦ ꯂꯩꯔꯛꯄ ꯅꯠꯇꯤꯌꯦ, ꯃꯤꯅ ꯄꯤꯖꯔꯛꯄꯅꯦ꯫" ꯑꯩꯒꯤ ꯋꯥꯉꯥꯡ ꯈꯪꯍꯧꯗꯅ ꯑꯉꯛꯄ ꯐꯪꯅ ꯀꯟꯈꯤ꯫ "ꯏ, ꯑꯩꯉꯣꯟꯗ ꯀꯅꯥꯅ ꯀꯔꯤꯒꯤꯗꯃꯛ ꯉꯥ ꯄꯤꯖꯔꯛꯀꯗꯧꯔꯤꯕ?" ꯑꯩꯒꯤ ꯌꯥꯛꯂꯕ ꯈꯣꯟꯐꯝ ꯑꯃꯗꯤ ꯃꯩ ꯍꯧꯔꯕ ꯁꯛꯇꯝꯗꯨ ꯍꯟꯖꯤꯟꯕ ꯇꯧꯗꯦ꯫ ꯇꯁꯦꯡꯕꯃꯛ ꯑꯩꯉꯣꯟꯗ ꯀꯅꯥꯒꯨꯝꯕꯅ ꯉꯥ ꯄꯤꯖꯔꯛꯀꯅꯤ ꯍꯥꯏꯕꯁꯤ ꯑꯩꯒꯤ ꯃꯪ ꯐꯥꯎꯕꯗ ꯊꯥꯖꯕ ꯌꯥꯗꯕ ꯋꯥꯐꯝꯅꯤ꯫ ꯀꯔꯤꯅ, ꯑꯩꯅ ꯑꯣꯏꯔꯤꯕꯁꯤ ꯁ꯭ꯀꯨꯜꯒꯤ ꯏꯆꯝ ꯆꯝꯕ ꯑꯣꯖꯥꯅꯤ꯫ ꯑꯣꯖꯥ ꯃꯀꯣꯛꯁꯨ ꯅꯠꯇꯦ꯫ ꯉꯁꯤ ꯐꯥꯎꯕꯗ ꯀꯔꯤꯒꯨꯝꯕ ꯃꯔꯝ ꯑꯃꯒꯤꯗꯃꯛ ꯀꯅꯥ ꯑꯃꯠꯇꯅ ꯑꯩꯉꯣꯟꯗ ꯉꯥ ꯊꯤꯜꯂꯛꯈꯤꯗ꯭ꯔꯦ꯫ ꯋꯥꯐꯝꯗꯨ ꯁꯦꯡꯗꯣꯛꯅꯅꯕ ꯃꯅꯤ ꯃꯃꯥꯅ ꯑꯃꯨꯛ ꯃꯈꯥ ꯇꯥꯔꯛꯈꯤ꯫ "ꯑꯗꯨꯕꯨꯔꯣ, ꯑꯩꯅ ꯖꯥꯃꯤꯅꯤꯈꯣꯏꯗ ꯆꯠꯂꯨꯕꯗ ꯃꯈꯣꯏꯗ ꯋꯥꯅꯣꯝꯕ ꯂꯥꯛꯄ ꯃꯌꯥꯝꯗꯣ ꯊꯦꯡꯅꯔꯨꯔꯦ꯫ ꯂꯋꯥꯏ ꯅꯨꯄꯥ ꯑꯃꯅ ꯄꯨꯔꯛꯂꯤꯕꯅꯤꯅꯦ꯫ ꯑꯁꯤꯒꯨꯝꯕ ꯉꯀ꯭ꯔꯥ 20ꯃꯨꯛꯅꯤ꯫ ꯑꯩꯅ ꯆꯠꯂꯒꯦ ꯇꯧꯕꯗ ꯄꯨꯈꯣ ꯆꯥꯔꯨꯁꯨ ꯍꯥꯏꯗꯨꯅ ꯖꯥꯃꯤꯅꯤꯅ ꯑꯅꯤꯈꯛꯁꯦ ꯄꯤꯔꯛꯂꯤꯕ꯫ ꯄꯨꯔꯣꯏ ꯂꯥꯛꯂꯣꯏꯀ ꯌꯥꯕ ꯅꯠꯇꯦ꯫" ꯑꯩ ꯅꯨꯡꯁꯥ ꯁꯣꯔ ꯃꯄꯤ ꯍꯣꯟꯊꯩ꯫ ꯃꯥꯒꯤꯁꯤ ꯇꯁꯦꯡꯅ ꯁꯦꯜ ꯇꯤꯡꯗꯨꯅ ꯂꯩꯔꯛꯄꯃꯛꯇꯤ ꯅꯠꯇ꯭ꯔ ꯃꯥꯜꯂꯦ꯫ ꯑꯗꯨꯃꯛꯄꯨ ꯆꯤꯡꯅꯕ ꯑꯃꯗꯤ ꯑꯩꯒꯤ ꯋꯥꯈꯜꯗ ꯄꯣꯛꯂꯛꯈꯤ꯫ ꯀꯔꯤꯒꯨꯝꯕ ꯃꯔꯝ ꯑꯃꯀ ꯂꯩꯔꯝꯂꯕꯗꯤ, ꯑꯉꯥꯡꯁꯤꯡ ꯂꯥꯏꯔꯤꯛ ꯇꯥꯛꯄꯤꯌꯨꯀ ꯍꯥꯏꯒꯗꯕꯒꯤ ꯑꯣꯏꯔꯝꯂꯕꯗꯤ, ꯃꯗꯨꯅ ꯃꯍꯦꯟꯈ꯭ꯔꯦ ꯑꯩꯅ ꯇꯟꯕ꯫ ꯑꯩꯒꯤ ꯏꯆꯥꯁꯤꯡ ꯐꯥꯎꯕ ꯇꯥꯛꯄꯤꯗꯕ ꯑꯩꯉꯣꯟꯗ꯫ ꯑꯗꯨꯕꯨ ꯃꯗꯨ ꯅꯠꯇꯅꯗꯤ ꯑꯩꯉꯣꯟꯗ ꯉꯥ ꯄꯤꯖꯔꯛꯄꯒꯤ ꯃꯔꯝ ꯁꯨꯛꯂꯩ ꯂꯩꯇꯦ꯫ ꯑꯗꯨꯒ ꯃꯔꯝ ꯏꯔꯩ ꯂꯩꯇꯅ ꯖꯥꯃꯤꯅꯤꯈꯣꯏꯒꯤ ꯏꯃꯨꯡꯅ ꯑꯩꯉꯣꯟꯗ ꯉꯥ ꯄꯤꯖꯔꯛꯀꯅꯤ ꯍꯥꯏꯕꯁꯤꯁꯨ ꯑꯩ ꯊꯥꯖꯗꯦ꯫ ꯃꯔꯝꯗꯤ ꯖꯥꯃꯤꯅꯤꯒꯤ ꯃꯄꯨꯔꯣꯏꯕꯁꯦ ꯁꯦꯇꯜꯃꯦꯟ ꯑꯣꯐꯤꯁꯇ ꯊꯕꯛ ꯇꯧꯕ ꯅꯨꯄꯥꯅꯤ꯫ ꯁꯦꯇꯜꯃꯦꯟ ꯑꯣꯐꯤꯁꯀꯤ ꯆꯠꯅꯕꯤ ꯃꯍꯥꯛꯀꯤ ꯂꯨ ꯇꯣꯡꯗ ꯆꯪꯈ꯭ꯔꯕꯅꯤ꯫ ꯇꯧꯕꯒꯤꯕꯨꯗꯤ ꯃꯍꯥꯛꯀꯤ ꯆꯞ ꯆꯥꯕꯤ ꯐꯝꯗꯣ ꯀꯔꯤꯅꯣ ꯍꯥꯏꯕ ꯑꯩ ꯈꯪꯗꯦ, ꯈꯪꯒꯦꯁꯨ ꯈꯜꯂꯨꯗꯦ꯫ ꯑꯗꯨꯕꯨ ꯃꯍꯥꯛ ꯍꯥꯏꯐꯦꯠ ꯊꯕꯛ ꯇꯧꯕ ꯉꯝꯕ ꯃꯤ ꯑꯣꯏꯔꯝꯕ ꯇꯥꯏ꯫ ꯃꯔꯝꯗꯤ ꯅꯣꯡ ꯍꯦꯛ ꯉꯥꯟꯕꯒ ꯃꯈꯣꯏꯒꯤ ꯏꯃꯨꯡꯁꯤꯗ ꯋꯥꯅꯣꯝꯕ ꯂꯥꯛꯄ ꯃꯤꯅ ꯄꯤꯛ ꯊꯜꯂꯤ꯫ ꯃꯌꯥꯝꯗꯨ ꯑꯔꯦꯝꯕꯗ ꯂꯥꯛꯄ ꯃꯤ ꯑꯃꯠꯇ ꯌꯥꯎꯗꯦ꯫ ꯇꯧꯕꯒꯤꯗꯤ ꯖꯥꯃꯤꯅꯤꯒꯤ ꯃꯄꯨꯔꯣꯏꯕꯅ ꯅꯣꯡꯃꯇ ꯀꯅꯥꯃꯠꯇꯗ ꯑꯗꯨ ꯄꯨꯔꯛꯇꯕꯗꯤ, ꯑꯗꯥ ꯄꯨꯔꯛꯇꯕꯗꯤ ꯍꯥꯏꯕꯗꯤ ꯑꯃꯠꯇ ꯌꯥꯎꯈꯤꯗꯦ꯫ ꯋꯥꯅꯣꯝꯕ ꯂꯥꯛꯄ ꯃꯌꯥꯝ ꯑꯗꯨꯅ ꯃꯁꯥ ꯃꯁꯥꯅ ꯈꯪꯅ ꯄꯨꯖꯔꯛꯄ ꯉꯥꯛꯇꯅꯤ꯫ ꯁꯦꯜꯕꯨ ꯑꯣꯏꯔꯕꯁꯨ, ꯊꯨꯝꯕꯨ ꯑꯣꯏꯔꯕꯁꯨ꯫ ꯃꯇꯥꯡ ꯑꯁꯤꯗꯅꯤ ꯑꯩꯅ ꯌꯥꯝꯅ ꯆꯤꯡꯅꯔꯤꯕꯁꯤꯁꯨ꯫ ꯑꯩꯉꯣꯟꯗ ꯍꯌꯦꯡ ꯍꯥꯏꯔꯨꯕꯗ ꯍꯦꯛ ꯌꯥꯕꯤꯔꯛꯅꯕ ꯍꯥꯏꯗꯨꯅ ꯉꯀ꯭ꯔꯥꯁꯤ ꯄꯤꯖꯔꯛꯄ ꯑꯣꯏꯔꯝꯂꯕꯗꯤ꯫ ꯑꯗꯨꯕꯨ ꯃꯥꯡꯖꯧꯅꯅ ꯈꯨ ꯈꯨꯔꯥꯏ ꯁꯦꯜꯍꯧꯕ ꯑꯣꯏꯅ ꯑꯩꯅ ꯍꯥꯏ, "ꯍꯥꯏ, ꯃꯈꯣꯏꯒꯤꯗꯨꯕꯨ ꯃꯔꯝ ꯑꯃ ꯁꯣꯏꯗꯅꯃꯛ ꯌꯥꯎꯔꯝꯅꯤ꯫ ꯃꯔꯝ ꯏꯌꯥꯎ ꯌꯥꯎꯗꯅ ꯑꯗꯨꯛ ꯐꯖꯈ꯭ꯔꯕ ꯉꯀ꯭ꯔꯥꯗꯣ ꯍꯦꯛꯇꯃꯛ ꯄꯤꯖꯔꯛꯄ ꯍꯧꯅꯗꯦꯅꯦꯍꯦ꯫" ꯃꯅꯤ ꯃꯃꯥꯅ ꯑꯩꯒꯤ ꯆꯤꯡꯅꯕ ꯀꯣꯛꯅꯅꯕ ꯀꯟꯅ ꯂꯥꯛꯅꯖꯩ꯫ ꯏꯍꯦ, ꯆꯨꯝꯅ ꯁꯨꯝ ꯄꯤꯖꯔꯛꯄꯅꯤ ꯍꯥꯏꯔꯃꯛꯇꯗ꯫ ꯆꯌꯣꯜꯃꯨꯛ ꯃꯇꯨꯡꯒꯤ ꯋꯥꯅꯤ, ꯖꯤꯔꯤꯕꯥꯝꯗ ꯊꯕꯛ ꯇꯧꯕ ꯑꯩꯒꯤ ꯏꯅꯥꯎꯅꯨꯄꯥꯗꯨ ꯂꯥꯛꯏ꯫ ꯃꯍꯥꯛ ꯂꯥꯛꯄꯗ ꯕꯣꯔꯥ ꯈꯥꯖꯤꯡ ꯄꯣꯛꯆꯥꯎꯕꯤꯗꯨ 10ꯃꯨꯛ ꯄꯨꯔꯛꯏ꯫ ꯐꯖꯔꯦ, ꯆꯪꯈꯣꯜꯂꯦ, ꯈꯨꯕꯥꯛꯃꯨꯛ ꯁꯥꯡꯂꯒꯅꯤ ꯑꯃꯃꯝꯅ꯫ ꯑꯦꯔꯣꯄ꯭ꯂꯦꯟꯒꯤ ꯊꯧꯖꯥꯜꯗꯒꯤ ꯀꯁꯥꯔꯗ ꯍꯧꯖꯤꯛ ꯐꯥꯕ ꯉꯥ ꯍꯧꯖꯤꯛ ꯑꯗꯨꯝ ꯃꯅꯤꯄꯨꯔꯗ ꯊꯨꯡꯂꯔꯦ꯫ ꯑꯗꯨꯅ ꯈꯥꯖꯤꯡꯁꯤꯡꯗꯨ ꯂꯣꯏꯅꯃꯛ ꯃꯁꯥ ꯇꯒꯠ ꯇꯒꯠ ꯇꯦꯛꯂꯦ꯫ ꯙꯩꯅꯅꯤ ꯑꯦꯔꯣꯄ꯭ꯂꯦꯟ꯫ ꯅꯨꯃꯤꯗꯥꯡꯗꯨ ꯊꯣꯡꯗꯨꯅ ꯆꯥꯕꯗꯗꯤ ꯀꯌꯥꯗꯤ ꯍꯥꯎꯔꯦ꯫ ꯉꯥ ꯆꯥꯃꯟꯗꯗꯨꯅ ꯇꯧꯔꯤꯕ꯭ꯔꯥ ꯍꯥꯏꯕꯗꯨꯗꯤ ꯈꯪꯗ꯭ꯔꯦ꯫ ꯆꯥꯛ ꯆꯥꯅ ꯆꯥꯅ ꯑꯩꯅ ꯃꯅꯤ ꯃꯃꯥꯗ ꯍꯪꯉꯤ, "ꯈꯔ ꯂꯧꯊꯣꯛꯇꯨꯅ ꯊꯝꯂꯤꯕ꯭ꯔꯥ? ꯍꯌꯦꯡꯁꯨ ꯆꯥꯅꯅꯕ?" ꯃꯅꯤ ꯃꯃꯥꯅ ꯈꯨꯝꯃꯤ, "ꯑꯦ, ꯀꯗꯥꯏꯗꯒꯤꯅꯣꯗ?" ꯑꯗꯨꯗꯒꯤ ꯅꯣꯛꯃꯤ ꯅꯣꯛꯃꯤ ꯇꯧꯔꯗꯨꯅ ꯃꯈꯥ ꯁꯝꯊꯔꯛꯂꯝꯃꯤ꯫ 10ꯃꯨꯛ ꯄꯨꯔꯛꯄꯗꯨꯗ ꯃꯔꯤꯈꯛ ꯖꯥꯃꯤꯅꯤꯈꯣꯏꯗ ꯄꯤꯖꯈ꯭ꯔꯦ꯫ ꯃꯈꯣꯏꯁꯨ ꯉꯀ꯭ꯔꯥꯒꯀ ꯄꯤꯖꯔꯛꯂꯤꯕꯗꯨꯗꯤ꯫ ꯑꯩ ꯃꯈꯥꯕꯨꯗꯤ ꯇꯥꯗ꯭ꯔꯦ, ꯑꯗꯨꯕꯨ ꯄꯨꯛꯅꯤꯡꯅꯗꯤ ꯄꯥꯎꯈꯨꯝ ꯑꯗꯨꯅ ꯌꯥꯝꯅ ꯁꯥꯊꯤꯅ ꯅꯨꯡꯉꯥꯏꯍꯟꯗ꯭ꯔꯦ꯫ ꯑꯗꯨꯛ ꯍꯥꯎꯈ꯭ꯔꯕ ꯄꯣꯠ ꯑꯁꯤꯕꯨ ꯃꯤꯉꯣꯟꯗ ꯄꯤꯖꯊꯣꯛꯈ꯭ꯔꯕ? ꯅꯣꯡꯉꯥꯜꯂꯒ ꯑꯩꯒꯤ ꯀꯥ ꯃꯆꯥ ꯑꯗꯨꯗ ꯑꯉꯥꯡꯁꯤꯡꯒꯤ ꯄꯔꯤꯈꯥꯒꯤ ꯆꯦ ꯌꯦꯡꯗꯨꯅ ꯂꯩꯔꯤ ꯑꯩꯍꯥꯛ꯫ ꯃꯥꯡꯒꯣꯜꯂꯣꯝꯗꯒꯤ ꯃꯅꯤ ꯃꯃꯥꯅ ꯌꯥꯝꯅ ꯍꯔꯥꯎꯅ ꯀꯧꯕ ꯇꯥꯏ꯫ "ꯍꯩꯃꯥ, ꯖꯥꯃꯤꯅꯤ, ꯑꯌꯨꯛ ꯑꯉꯟꯕꯁꯤꯗ ꯅꯁꯛ ꯐꯖꯕꯗꯣ ꯎꯠꯂꯔꯤꯕꯁꯤꯕꯨ ꯀꯔꯤ ꯊꯕꯛꯀꯤ ꯑꯣꯏꯔꯕꯅꯣ?" ꯇꯁꯦꯡꯅꯃꯛ ꯑꯁꯨꯛ ꯃꯀꯥ ꯂꯥꯝꯅ, ꯑꯁꯨꯛ ꯍꯔꯥꯎ ꯇꯌꯥꯝꯅ ꯃꯅꯤ ꯃꯃꯥꯅ ꯖꯥꯃꯤꯅꯤꯕꯨ ꯀꯧꯕꯁꯤ ꯃꯃꯥꯡꯊꯛꯇ ꯑꯩ ꯇꯥꯈꯤꯗ꯭ꯔꯤ꯫" ꯖꯥꯃꯤꯅꯤꯅ ꯈꯨꯝꯂꯝꯃꯤ, "ꯑꯗꯨꯕꯨꯔꯣ, ꯋꯥ ꯑꯃ ꯍꯥꯏꯒꯦ ꯂꯥꯛꯂꯤꯕꯅꯤ꯫ ꯑꯩꯒꯤ ꯆꯤꯡꯅꯒꯜꯂꯕ ꯋꯥꯈꯜꯅ ꯑꯩꯕꯨ ꯒ꯭ꯌꯥꯟ ꯃꯥꯡꯍꯜꯂꯤ꯫ ꯍꯛꯆꯥꯡ ꯄꯨꯝꯕ ꯁ꯭ꯋꯥꯏ ꯂꯥꯎꯈꯤꯕ ꯈꯪꯍꯧꯗꯦ꯫ ꯅꯍꯥꯟ ꯉꯀ꯭ꯔꯥ ꯄꯤꯖꯔꯛꯄꯗꯨꯒꯤ ꯃꯇꯨꯡ ꯏꯟꯅꯔꯛꯄ ꯋꯥ ꯁꯣꯏꯗꯅꯃꯛ ꯑꯣꯏꯔꯝꯕ ꯇꯥꯔꯦ꯫ ꯁꯣꯏꯗꯅ ꯑꯉꯥꯡꯁꯤꯡ ꯂꯥꯏꯔꯤꯛ ꯇꯥꯛꯄꯤꯌꯨ ꯍꯥꯏꯕ ꯂꯥꯛꯂꯤꯕꯅꯤ꯫" ꯊꯪꯅꯔꯤꯕ ꯀꯥ ꯑꯗꯨꯗ ꯃꯈꯣꯏ ꯑꯅꯤꯃꯛ ꯆꯪꯂꯛꯏ꯫ ꯑꯩ ꯅꯥꯀꯣꯡ ꯊꯥꯡꯒꯠꯂꯤ꯫ ꯃꯅꯤ ꯃꯃꯥꯅ ꯍꯪꯉꯤ, "ꯀꯔꯤ ꯋꯥꯅꯣꯅꯦ? ꯌꯥꯝꯅ ꯂꯨꯕ ꯋꯥ ꯑꯣꯏꯔꯕ ꯖꯥꯠꯂꯣ?" ꯃꯈꯣꯏꯒꯤ ꯋꯥ ꯑꯗꯨꯗ ꯑꯩꯒꯤ ꯃꯤꯍꯨꯟ ꯇꯤꯡ ꯇꯤꯡ ꯂꯥꯎꯔꯛꯏ꯫ ꯖꯥꯃꯤꯅꯤꯅ ꯈꯨꯝꯂꯝꯃꯤ, "ꯅꯪꯅ ꯉꯔꯥꯡ ꯄꯤꯖꯔꯛꯄ ꯈꯖꯤꯡꯗꯣ ꯑꯣꯟꯊꯣꯛꯅ ꯍꯥꯎꯈ꯭ꯔꯦ꯫ ꯃꯗꯨꯕꯨ ꯀꯗꯥꯏꯗꯒꯤꯅꯣ? ꯀꯗꯥꯏꯗꯒꯤ ꯂꯩꯔꯨꯔꯤꯕꯅꯣ? ꯑꯩꯈꯣꯏꯒꯤ ꯁꯥꯍꯦꯕꯅ ꯃꯗꯨꯇ ꯍꯥꯏꯗꯨꯅ ꯂꯩꯈ꯭ꯔꯦ꯫ ꯑꯩꯕꯨ ꯍꯪꯉꯨꯆꯣ ꯍꯥꯏꯗꯨꯅ ꯊꯥꯔꯛꯂꯤꯕꯁꯤꯅꯤ꯫ ꯅꯠꯇꯦ, ꯃꯗꯨꯕꯨ ꯈ꯭ꯋꯥꯏꯔꯝꯕꯟ ꯀꯩꯊꯦꯜꯗꯒ ꯌꯣꯜꯂꯕ꯭ꯔꯣ?" ꯃꯅꯤ ꯃꯃꯥꯅ ꯃꯊ꯭ꯋꯥꯏ ꯇꯥꯅ ꯐꯥꯛ ꯐꯥꯛ ꯅꯣꯛꯂꯛꯂꯝꯃꯤ, ꯑꯗꯨꯒ ꯍꯥꯏꯔꯝꯃꯤ, "ꯏꯍꯦ, ꯑꯗꯨꯒꯤ ꯑꯣꯏꯔꯦ꯫ ꯍꯣ, ꯕꯣꯔꯥ ꯈꯖꯤꯡ ꯄꯣꯛꯆꯥꯎꯕꯤꯅꯦ꯫ ꯈ꯭ꯋꯥꯏꯔꯝꯕꯟ ꯀꯩꯊꯦꯜꯗ ꯀꯗꯥꯏꯗꯒꯤ ꯂꯩꯕ ꯐꯪꯂꯒꯗꯒꯦ? ꯃꯅꯤꯄꯨꯔꯗ ꯐꯪꯕ ꯉꯥꯁꯨ ꯅꯠꯇꯦ꯫ ꯅꯪꯁꯦ ꯑꯣꯟꯊꯣꯛꯅ ꯄꯪꯈ꯭ꯔꯦꯃꯤ꯫ ꯑꯩꯈꯣꯏꯁꯨ ꯃꯤꯅ ꯄꯤꯖꯔꯛꯄꯅꯦ꯫ ꯄꯔꯤꯈ꯭ꯌꯥ ꯃꯇꯝꯁꯤꯗꯗꯤ ꯖꯥꯠ ꯖꯥꯠꯀꯤ ꯉꯥꯅꯤ꯫ ꯄꯤꯔꯛꯀꯅꯨ, ꯊꯝꯂꯝꯒꯅꯨꯀ ꯍꯥꯏꯕ ꯌꯥꯕ ꯅꯠꯇꯦ꯫" ꯍꯟꯗꯛꯇꯤ ꯑꯩ ꯁꯥꯊꯤꯅ ꯒ꯭ꯌꯥꯟ ꯃꯥꯡꯂꯦ꯫ ꯆꯦ ꯌꯦꯡꯕꯒꯤ ꯋꯥꯈꯜꯒ ꯋꯥꯏ ꯆꯥꯏꯈ꯭ꯔꯦ꯫ ꯃꯅꯤ ꯃꯃꯥꯒꯤꯁꯤꯕꯨ ꯏꯖꯠ ꯇꯥꯜꯂꯤꯕ ꯍꯥꯏꯕꯗꯨꯔꯥ? ꯍꯧꯖꯤꯛ ꯑꯃꯨꯛ ꯇꯥꯃꯤꯟꯅꯔꯁꯤ ꯐꯨꯡꯒꯥ ꯋꯥꯔꯤ ꯀꯈꯨꯏꯒꯥꯏ꯫ ꯊꯥꯏꯅ ꯃꯃꯥꯡꯉꯩꯗ ꯂꯣꯅꯦ ꯈꯨꯜꯗ ꯃꯤꯔꯣꯟꯕꯤ ꯂꯨꯈ꯭ꯔꯥꯕꯤ ꯑꯃ ꯂꯩꯔꯝꯃꯤ꯫ ꯅꯣꯡꯃ ꯃꯍꯥꯛꯅ ꯁꯝ ꯄꯨꯔꯒ ꯂꯩꯍꯧꯂꯥ ꯍꯦꯛꯄ ꯆꯠꯄ ꯃꯇꯝꯗ ꯂꯝꯕꯤꯗ ꯆꯥꯎꯔꯕ ꯂꯥꯏꯔꯦꯟ ꯑꯃꯈꯛ ꯊꯦꯡꯅꯔꯝꯃꯤ꯫ ꯂꯥꯏꯔꯦꯟꯗꯨ ꯎꯕꯗꯨꯗ ꯃꯍꯥꯛꯅ ꯈꯪꯄ꯭ꯔꯦꯛ ꯈꯪꯗꯨꯅ "ꯍꯦ ꯄꯧꯂꯥꯒꯥꯡ" ꯍꯥꯏꯅ ꯈꯪꯂꯥꯎ ꯂꯥꯎꯔꯝꯃꯤ꯫ ꯂꯥꯏꯔꯦꯟꯗꯨꯁꯨ ꯃꯥꯕꯨ ꯎꯕꯗꯨꯗ ꯆꯪꯁꯤꯟꯕ ꯉꯝꯗꯅ ꯃꯈꯣꯏ ꯑꯅꯤꯃꯛ ꯃꯤꯠꯆꯥꯟꯅꯔꯒ ꯌꯦꯡꯅꯔꯒ ꯂꯩ꯫ ꯂꯥꯏꯔꯦꯟꯗꯨ ꯆꯠꯀꯦ ꯈꯟꯗꯦ, ꯃꯥꯁꯨ ꯀꯤꯗꯨꯅ ꯆꯦꯟꯒꯦ ꯅꯤꯡꯗꯦ꯫ ꯑꯁꯨꯝꯅ ꯉꯥꯏꯍꯥꯛ ꯂꯩꯅꯔꯕ ꯃꯇꯨꯡꯗ ꯃꯤꯔꯣꯟꯕꯤ ꯂꯨꯈ꯭ꯔꯥꯕꯤꯗꯨꯅ ꯍꯥꯏꯔꯛꯈꯤ, "ꯍꯥ ꯂꯥꯏꯔꯦꯟ, ꯅꯍꯥꯛꯁꯤ ꯃꯤꯅ ꯎꯕ ꯉꯝꯕ ꯂꯥꯏꯅꯤ꯫ ꯑꯩꯗꯤ ꯀꯔꯤꯁꯨ ꯈꯪꯗ꯭ꯔꯕꯤ ꯄꯪꯂꯕꯤ ꯅꯨꯄꯤꯅꯤ꯫ ꯑꯩꯅ ꯅꯨꯄꯥ ꯑꯣꯏꯔꯝꯂꯕꯗꯤ ꯅꯪꯒ ꯑꯩꯒ ꯎꯅꯕ ꯃꯐꯝ ꯑꯁꯤꯃꯛꯇꯗ ꯑꯩꯅ ꯉꯝꯂꯦ ꯅꯪꯕꯨ ꯍꯥꯠꯄ, ꯅꯪꯅ ꯉꯝꯂꯦ ꯑꯩꯕꯨ ꯍꯥꯠꯀꯗꯕꯅꯤ꯫ ꯑꯗꯨꯕꯨ ꯑꯩꯍꯥꯛꯇꯤ ꯅꯨꯄꯤ ꯑꯣꯏꯕꯅ ꯏꯄꯥꯡꯒꯜ ꯏꯊꯧꯅꯥ ꯂꯩꯇꯦꯗꯣ, ꯁꯥ ꯐꯥꯔꯒ ꯄꯨꯕꯁꯨ ꯉꯝꯖꯗꯦ꯫ ꯑꯩꯒꯤ ꯄꯨꯛꯅꯤꯡꯗ ꯂꯩꯔꯤꯕ ꯏꯆꯥꯁꯤ ꯅꯪꯒ ꯊꯦꯡꯅꯕ ꯉꯝꯕ ꯃꯇꯤꯛ ꯃꯊꯧꯅꯥ ꯂꯩꯕ ꯅꯨꯄꯥ ꯑꯣꯏꯅ ꯄꯣꯛꯆꯒꯦ꯫ ꯑꯩꯅ ꯄꯣꯛꯀꯗꯧꯔꯤꯕ ꯏꯆꯥꯅꯨꯄꯥꯗꯨ ꯃꯔꯥꯏꯕꯛ ꯐꯕꯗꯒꯤ ꯅꯪꯒ ꯊꯦꯡꯅꯒꯗꯧꯔꯤꯕꯅꯤ ꯈꯪꯅꯅꯕ ꯏꯆꯥꯅꯨꯄꯥꯒꯤ ꯃꯃꯤꯡ ꯀꯈꯨꯏꯒꯥꯏ ꯊꯣꯟꯒꯦ꯫ ꯏꯆꯥꯅꯨꯄꯥꯅ ꯃꯄꯨꯡ ꯃꯔꯩ ꯐꯥꯗꯨꯅ ꯃꯄꯥꯡꯒꯜ ꯁꯔꯦꯞ ꯐꯥꯔꯛꯂꯕ ꯃꯇꯝꯗ ꯉꯁꯤ ꯅꯪꯒ ꯎꯅꯔꯤꯕ ꯃꯐꯝꯁꯤꯗ ꯊꯥꯔꯛꯀꯦ꯫ ꯅꯪꯁꯨ ꯃꯇꯝ ꯑꯗꯨ ꯐꯥꯎꯕꯗꯤ ꯉꯥꯏꯕ ꯉꯝꯒꯗꯕ ꯑꯣꯏꯔꯕꯗꯤ ꯃꯐꯝꯁꯤꯗ ꯂꯦꯡꯗꯅ ꯑꯗꯨꯃꯛ ꯉꯥꯏꯕꯤꯔꯣ꯫ ꯉꯝꯂꯣꯏꯗꯕ ꯑꯣꯏꯔꯒꯅ ꯍꯧꯖꯤꯛꯃꯛ ꯑꯩꯒꯤ ꯏꯃꯥꯡꯗꯒꯤ ꯆꯠꯊꯣꯛꯄꯤꯈ꯭ꯔꯣ꯫" ꯃꯤꯔꯣꯟꯕꯤ ꯂꯨꯈ꯭ꯔꯥꯕꯤꯗꯨꯒꯤ ꯋꯥꯗꯨ ꯇꯥꯔꯨꯕꯗ ꯂꯥꯏꯔꯦꯟꯗꯨ ꯃꯊ꯭ꯋꯥꯏ ꯅꯨꯡꯉꯥꯏꯇ꯭ꯔꯦ꯫ ꯃꯐꯝꯗꯨꯗ ꯂꯦꯡꯗꯅ ꯑꯗꯨꯃꯛ ꯂꯩꯔꯒꯦ ꯈꯜꯂꯦ꯫ ꯂꯥꯏꯔꯦꯟꯅ ꯃꯊ꯭ꯋꯥꯏ ꯅꯨꯡꯉꯥꯏꯇꯅ ꯂꯩꯕ ꯎꯕꯗꯨꯗ ꯃꯥꯅ ꯍꯥꯏꯖꯕꯗꯨ ꯌꯥꯕꯤꯔꯕ ꯃꯥꯜꯂꯦ ꯈꯟꯗꯨꯅ ꯃꯤꯔꯣꯟꯕꯤ ꯅꯨꯄꯤꯗꯨ ꯃꯈ꯭ꯋꯥꯡꯗ ꯌꯦꯠꯂꯤꯕ ꯈ꯭ꯋꯥꯡꯆꯦꯠꯇꯨ ꯂꯧꯊꯣꯛꯂꯒ ꯐꯩꯖꯥ ꯀꯣꯜꯂꯝꯃꯤ꯫ ꯑꯗꯨꯒ ꯂꯥꯏꯔꯦꯟꯒꯤ ꯃꯀꯣꯛ ꯃꯌꯥꯗ ꯊꯝꯂꯝꯃꯤ꯫ "ꯍꯦ ꯂꯥꯏꯔꯦꯟ ꯏꯕꯨꯡꯉꯣ, ꯅꯍꯥꯛꯅ ꯏꯆꯥꯅꯨꯄꯥ ꯆꯥꯎꯗ꯭ꯔꯤꯕ ꯐꯥꯎꯕꯗꯤ ꯃꯐꯝꯁꯤꯗ ꯉꯥꯏꯕꯤꯒꯦ ꯍꯥꯏꯕꯗꯨ ꯌꯥꯔꯕꯅꯤꯅ, ꯑꯩꯅ ꯊꯝꯖꯔꯤꯕ ꯐꯩꯖꯥ ꯑꯁꯤꯗ ꯃꯣꯟꯈꯥꯡꯅꯔꯒ ꯄꯣꯊꯥꯔꯒ ꯉꯥꯏꯕꯤꯌꯨ꯫" ꯃꯤꯔꯣꯟꯕꯤ ꯂꯨꯈ꯭ꯔꯥꯕꯤꯗꯨꯒꯤ ꯋꯥꯗꯨ ꯇꯥꯔꯨꯕꯗ ꯃꯤꯔꯣꯟ ꯈꯪꯂꯕ ꯂꯥꯏꯔꯦꯟꯗꯨ ꯇꯞꯅ ꯇꯞꯅ ꯆꯪꯁꯤꯜꯂꯛꯂꯝꯃꯤ꯫ ꯐꯩꯖꯥ ꯃꯊꯛꯇ ꯃꯀꯣꯛ ꯊꯥꯡꯒꯠꯂꯒ ꯍꯤꯞꯄꯒꯨꯝꯅ ꯂꯩꯈ꯭ꯔꯦ꯫ ꯃꯗꯨ ꯎꯕꯗ ꯂꯨꯈ꯭ꯔꯥꯕꯤ ꯅꯨꯄꯤꯗꯨ ꯍꯔꯥꯎꯔꯝꯃꯤ꯫ "ꯉꯁꯤ ꯑꯩꯈꯣꯏꯅꯤꯅ ꯉꯥꯡꯅꯔꯤꯕ ꯋꯥꯁꯤ ꯀꯅꯥꯃꯠꯇ ꯍꯥꯏꯗꯣꯛꯅꯔꯒꯨꯝꯁꯤ" ꯍꯥꯏꯅꯔꯕ ꯃꯇꯨꯡ ꯃꯤꯔꯣꯟꯕꯤ ꯂꯨꯈ꯭ꯔꯥꯕꯤꯗꯨ ꯃꯌꯨꯝꯗ ꯍꯜꯂꯛꯈꯤ꯫ ꯅꯨꯃꯤꯠ ꯍꯨꯝꯅꯤ ꯂꯩꯔꯒꯗꯤ ꯃꯤꯔꯣꯟꯕꯤ ꯅꯨꯄꯤꯗꯨꯅ ꯂꯥꯏꯔꯦꯟꯗꯨ ꯂꯩꯔꯤꯕ꯭ꯔꯥ ꯍꯥꯏꯗꯨꯅ ꯆꯠꯂꯒ ꯌꯦꯡꯂꯝꯃꯤ꯫ ꯂꯥꯏꯔꯦꯟꯗꯨ ꯂꯩꯔꯝꯕꯗꯨꯗ ꯃꯊ꯭ꯋꯥꯏ ꯅꯨꯡꯉꯥꯏꯅ ꯃꯌꯨꯝꯗ ꯍꯜꯂꯛꯈꯤ꯫ ꯑꯁꯨꯝꯅ ꯃꯇꯝ ꯈꯔ ꯂꯩꯔꯒꯗꯤ ꯃꯤꯔꯣꯟꯕꯤ ꯅꯨꯄꯤꯗꯨ ꯊꯥꯁꯤꯡ ꯁꯨꯔꯗꯨꯅ ꯃꯆꯥꯅꯨꯄꯥ ꯑꯃꯈꯛ ꯄꯣꯛꯂꯝꯃꯤ꯫ ꯃꯉꯥꯅꯤ ꯁꯨꯕ ꯅꯨꯃꯤꯠꯇ ꯑꯉꯥꯡꯗꯨꯒꯤ ꯃꯃꯤꯡ ꯀꯈꯨꯏꯒꯥꯏ ꯊꯣꯜꯂꯦ꯫ ꯂꯨꯈ꯭ꯔꯥꯕꯤ ꯃꯃꯥꯗꯨꯅ ꯃꯆꯥꯅꯨꯄꯥꯗꯨ ꯌꯣꯛꯅ ꯌꯣꯛꯅ ꯃꯥꯅ ꯃꯤꯔꯣꯜꯂꯤꯉꯩ ꯍꯥꯏꯅꯈꯤꯕ ꯂꯥꯏꯔꯦꯟꯗꯨ ꯍꯧꯖꯤꯛ ꯐꯥꯎꯕ ꯃꯐꯝꯗꯨꯗ ꯂꯦꯡꯗꯅ ꯑꯗꯨꯃꯛ ꯂꯩꯔꯤꯕ꯭ꯔꯥ ꯂꯩꯇꯕ꯭ꯔꯥ ꯍꯥꯏꯕꯗꯨ ꯌꯦꯡꯕ ꯂꯥꯛꯄ ꯃꯇꯝꯗꯗꯤ ꯃꯥꯅ ꯄꯤꯔꯝꯕ ꯐꯩꯖꯥꯗꯨꯗ ꯃꯣꯟꯈꯥꯡꯅꯔꯒ ꯂꯥꯏꯔꯦꯟꯗꯨ ꯂꯦꯡꯗꯅ ꯑꯗꯨꯃꯛ ꯂꯩꯕ ꯊꯦꯡꯅꯔꯝꯃꯤ꯫ ꯂꯥꯏꯔꯦꯟꯗꯨ ꯃꯌꯥ ꯀꯥꯊꯣꯛꯇꯨꯅ ꯃꯃꯥꯡꯗ ꯆꯠꯄ ꯁꯥ ꯎꯆꯦꯛ ꯄꯨꯝꯅꯃꯛ ꯆꯤꯡꯁꯤꯜꯂꯒ ꯆꯥꯕꯗꯒꯤ ꯍꯧꯖꯤꯛ ꯐꯥꯎꯕ ꯍꯤꯡꯗꯨꯅ ꯂꯩꯕꯗꯨ ꯂꯨꯈ꯭ꯔꯥꯕꯤꯗꯨꯅ ꯎꯔꯝꯃꯤ꯫ ꯃꯗꯨ ꯎꯕꯗ ꯃꯍꯥꯛ ꯍꯔꯥꯎꯔꯝꯃꯤ꯫ ꯃꯥꯅ ꯆꯥꯕꯒꯤ ꯁꯥ ꯎꯆꯦꯛꯀꯤ ꯁꯔꯨ ꯁꯌꯥꯡꯅ ꯃꯅꯥꯛꯇ ꯂꯩꯄꯨꯡꯒꯨꯝꯅ ꯄꯩꯔꯒ ꯂꯩ꯫ ꯂꯨꯈ꯭ꯔꯥꯕꯤꯗꯨ ꯑꯀꯤꯕ ꯂꯩꯇꯅ ꯂꯥꯏꯔꯦꯟꯒꯤ ꯃꯅꯥꯛꯇ ꯆꯪꯁꯤꯜꯂꯛꯂꯝꯃꯤ꯫ "ꯍꯦ ꯂꯥꯏꯔꯦꯟ ꯏꯕꯨꯡꯉꯣ, ꯅꯍꯥꯛꯀꯤ ꯊꯧꯖꯥꯜꯗꯒꯤ ꯏꯆꯥꯅꯨꯄꯥ ꯑꯃꯈꯛ ꯄꯣꯛꯆꯔꯦ꯫ ꯃꯃꯤꯡꯁꯨ ꯍꯥꯏꯅꯈꯤꯕꯒꯤ ꯃꯇꯨꯡ ꯏꯟꯅ ꯀꯈꯨꯏꯒꯥꯏ ꯊꯣꯜꯂꯦ꯫ ꯃꯍꯥꯛ ꯍꯧꯖꯤꯛ ꯑꯉꯥꯡ ꯑꯣꯏꯔꯤ, ꯆꯠꯄꯗꯃꯛ ꯉꯝꯃꯤ꯫ ꯃꯍꯥꯛꯅ ꯄꯥꯈꯪ ꯐꯥꯔꯛꯂꯕ ꯃꯇꯝꯗ ꯏꯃꯥ ꯏꯆꯥ ꯅꯍꯥꯛꯀꯤ ꯅꯥꯛꯇ ꯂꯥꯛꯀꯦ꯫" ꯑꯁꯨꯝꯅ ꯍꯥꯏꯔꯝꯂꯒ ꯂꯨꯈ꯭ꯔꯥꯕꯤꯗꯨ ꯃꯌꯨꯝꯗ ꯍꯟꯈ꯭ꯔꯦ꯫ ꯑꯗꯨꯒ ꯃꯆꯥꯅꯨꯄꯥ ꯀꯈꯨꯏꯒꯥꯏꯗꯨ ꯆꯥꯎꯅꯕ ꯌꯣꯛꯂꯝꯃꯤ꯫ ꯅꯣꯡꯃ ꯅꯣꯡꯃ ꯍꯧꯈꯤꯕꯅ ꯆꯍꯤ ꯀꯌꯥꯃꯔꯨꯝ ꯍꯧꯈ꯭ꯔꯦ꯫ ꯃꯆꯥꯅꯨꯄꯥ ꯀꯈꯨꯏꯒꯥꯏꯁꯨ ꯄꯥꯈꯪ ꯐꯥꯔꯛꯂꯦ꯫ ꯅꯣꯡꯃ ꯃꯃꯥ ꯂꯨꯈ꯭ꯔꯥꯕꯤꯅ ꯃꯆꯥꯅꯨꯄꯥꯗ ꯃꯥꯅ ꯃꯤꯔꯣꯜꯂꯤꯉꯩ ꯃꯇꯝꯗ ꯂꯩꯍꯧꯂꯥ ꯍꯦꯛꯄ ꯆꯠꯄ ꯃꯇꯝꯗ ꯂꯥꯏꯔꯦꯟ ꯊꯦꯡꯅꯈꯤꯕ, ꯉꯥꯡꯅꯈꯤꯕ ꯋꯥꯔꯤ ꯄꯨꯝꯅꯃꯛꯇꯨ ꯂꯤꯔꯒ ꯇꯥꯍꯜꯂꯝꯃꯤ꯫ "ꯏꯃꯥꯒ ꯍꯥꯏꯅꯈꯤꯕ ꯃꯇꯨꯡ ꯏꯟꯅ ꯂꯥꯏꯔꯦꯟꯗꯨ ꯃꯐꯝꯗꯨꯗ ꯂꯦꯡꯗꯅ ꯅꯪꯕꯨ ꯉꯥꯏꯔꯒ ꯂꯩꯔꯤ꯫" ꯃꯃꯥꯒꯤ ꯋꯥꯗꯨ ꯇꯥꯔꯨꯕꯗ ꯀꯈꯨꯏꯒꯥꯏ ꯍꯣꯏ ꯃꯥꯏ ꯄꯥꯎꯈꯨꯝ ꯀꯔꯤꯃꯠꯇ ꯄꯤꯗꯅ ꯃꯔꯨ ꯂꯨꯛꯇꯨꯅ ꯂꯩꯈꯤ꯫ ꯃꯆꯥꯒꯤ ꯆꯤꯡꯅꯕ ꯃꯇꯧꯗꯨꯗ ꯃꯃꯥꯅ ꯍꯥꯏꯔꯝꯃꯤ, "ꯏꯃꯥꯒꯤ ꯏꯕꯨꯡꯉꯣ, ꯅꯄꯨꯛꯅꯤꯡꯗ ꯀꯔꯤꯃꯠꯇ ꯆꯤꯡꯅꯔꯨꯒꯅꯨ꯫ ꯅꯍꯥꯛꯀꯤ ꯅꯔꯥꯏꯕꯛ ꯐꯕꯗꯒꯤ ꯊꯦꯡꯅꯒꯗꯧꯔꯤꯕꯅꯤ ꯈꯜꯂꯨ꯫ ꯆꯥꯎꯔꯕ ꯂꯥꯏꯔꯦꯜꯗꯣ ꯑꯆꯝꯕ ꯂꯥꯏꯔꯦꯜ ꯅꯠꯇꯦ, ꯂꯥꯏ ꯑꯣꯏꯔꯕꯅꯤ꯫ ꯃꯥꯕꯨ ꯅꯪꯅ ꯐꯥꯒꯗꯕ ꯅꯠꯇꯦ꯫ ꯏꯃꯥꯅ ꯈꯨꯟꯖꯥꯗ ꯋꯥꯀꯠꯂꯒ ꯁꯥꯒꯩꯒꯤ ꯅꯄꯥ ꯅꯇꯣꯜ ꯀꯌꯥꯒ ꯂꯣꯏꯅꯅ ꯃꯉꯣꯟꯗ ꯑꯊꯦꯟꯄꯣꯠ ꯀꯠꯇꯨꯅ ꯍꯥꯏꯖꯔꯒ ꯐꯥꯒꯗꯕꯅꯤ꯫ ꯃꯍꯥꯛ ꯑꯁꯦꯡꯕ ꯂꯥꯏ ꯑꯣꯏꯔꯝꯂꯕꯗꯤ ꯁꯣꯏꯗꯅꯃꯛ ꯑꯩꯈꯣꯏꯒꯤ ꯌꯨꯝꯗ ꯂꯥꯛꯀꯅꯤ꯫" ꯑꯁꯨꯝꯅ ꯍꯥꯏꯔꯛꯄꯗ ꯃꯄꯨꯛꯅꯤꯡꯗ ꯆꯤꯡꯅꯕ ꯂꯩꯔꯝꯕꯗꯨ ꯀꯣꯛꯂꯝꯃꯤ꯫ ꯅꯨꯃꯤꯠ ꯑꯗꯨꯗꯒꯤ ꯍꯧꯅ ꯂꯨꯈ꯭ꯔꯥꯕꯤꯅ ꯌꯨ ꯊꯣꯡꯂꯦ, ꯌꯨꯉꯧ ꯁꯨꯡꯂꯦ꯫ ꯅꯣꯡꯃ ꯂꯨꯈ꯭ꯔꯥꯕꯤꯅ ꯌꯨ ꯈꯔꯨꯡ ꯑꯃꯈꯛ ꯄꯨꯔꯒ ꯈꯨꯜꯒꯤ ꯊꯧꯕꯩꯗ ꯊꯝꯂꯝꯃꯤ꯫ ꯈꯨꯟꯖꯥ ꯃꯌꯥꯝꯗ ꯋꯥꯀꯠꯂꯝꯃꯤ꯫ ꯈꯨꯟꯖꯥꯒꯤ ꯑꯍꯜ, ꯃꯥꯒꯤ ꯁꯥꯒꯩ ꯅꯥꯇꯩ, ꯃꯈꯨꯔꯥ ꯃꯇꯣꯟ ꯄꯨꯝꯅꯃꯛ ꯁꯨꯅ ꯇꯤꯜꯂꯕꯗ ꯂꯨꯈ꯭ꯔꯥꯕꯤꯅ ꯊꯣꯔꯛꯇꯨꯅ ꯃꯍꯥꯛꯅ ꯃꯤꯔꯣꯜꯂꯤꯉꯩ ꯃꯇꯝꯗ ꯂꯥꯏꯔꯦꯟ ꯊꯦꯡꯅꯈꯤꯕ, ꯉꯥꯡꯅꯈꯤꯕ ꯋꯥꯔꯝ ꯄꯨꯝꯅꯃꯛ ꯁꯨꯒꯥꯏꯅ ꯇꯝꯂꯝꯃꯤ꯫ ꯃꯥꯒꯤ ꯋꯥꯗꯨ ꯇꯥꯔꯨꯕꯗ ꯈꯨꯜꯒꯤ ꯃꯤꯌꯥꯝꯅ ꯍꯌꯦꯡ ꯑꯌꯨꯛ ꯑꯉꯟꯕꯗ ꯂꯥꯏꯔꯦꯟ ꯐꯥꯕ ꯆꯠꯁꯤ ꯌꯥꯅꯔꯝꯃꯤ꯫ ꯅꯣꯡꯉꯥꯜꯂꯦ꯫ ꯂꯨꯈ꯭ꯔꯥꯕꯤ ꯃꯃꯥ ꯃꯆꯥꯅ ꯁꯤꯡ ꯃꯄꯣꯞ ꯑꯁꯨꯕꯅꯦ, ꯃꯇꯣꯜ ꯊꯣꯛꯄ ꯐꯧ ꯅꯥꯄꯣꯛ ꯑꯁꯨꯕꯅꯦ, ꯎꯃꯤ ꯑꯁꯨꯕꯅꯦ, ꯌꯨꯄꯥꯜꯅꯦ ꯄꯨꯔꯒ ꯈꯨꯜꯒꯤ ꯃꯤꯌꯥꯝꯒ ꯂꯣꯏꯅꯅ ꯂꯥꯏꯔꯦꯟ ꯂꯩꯔꯤꯕ ꯃꯐꯝꯗꯨ ꯇꯥꯟꯅ ꯂꯥꯛꯂꯝꯃꯤ꯫ ꯂꯨꯈ꯭ꯔꯥꯕꯤ ꯃꯃꯥ ꯃꯆꯥꯅ ꯂꯥꯏꯔꯦꯟꯗꯨꯒꯤ ꯃꯅꯥꯛꯇ ꯆꯪꯁꯤꯜꯂꯒ ꯈꯨꯔꯨꯝꯂꯝꯃꯤ꯫ "ꯍꯦ ꯂꯥꯏꯔꯦꯟ ꯏꯕꯨꯡꯉꯣ, ꯂꯨꯈ꯭ꯔꯥꯕꯤ ꯑꯩꯒ ꯍꯥꯏꯅꯈꯤꯕꯒꯤ ꯃꯇꯨꯡ ꯏꯟꯅ ꯏꯆꯥꯅꯨꯄꯥ ꯀꯀꯨꯏꯒꯥꯏꯁꯤ ꯏꯕꯨꯡꯉꯣꯒꯤ ꯅꯥꯛꯇ ꯄꯨꯔꯒ ꯂꯥꯛꯆꯔꯕꯅꯤ꯫ ꯉꯁꯤꯗꯤ ꯑꯩꯈꯣꯏ ꯑꯅꯤꯅ ꯍꯥꯏꯅꯈꯤꯕ ꯃꯇꯨꯡ ꯏꯟꯅ ꯅꯍꯥꯛꯄꯨ ꯏꯔꯥꯠ ꯊꯧꯅꯤꯖꯒꯦ꯫" ꯑꯁꯤ ꯍꯥꯏꯗꯨꯅ ꯃꯃꯥꯅ ꯇꯥꯛꯄꯤꯕ ꯃꯇꯨꯡ ꯏꯟꯅ ꯀꯈꯨꯏꯒꯥꯏꯅ ꯂꯥꯏꯔꯦꯟꯒꯤ ꯃꯀꯣꯛꯇ ꯁꯤꯡ ꯃꯄꯣꯞ ꯑꯁꯨꯕ, ꯅꯄꯣꯛ ꯑꯁꯨꯕ, ꯎꯃꯤ ꯑꯁꯨꯕ ꯍꯥꯞꯂꯒ ꯃꯊꯛꯇ ꯌꯨꯄꯥꯟ ꯍꯩꯊꯔꯦ꯫ ꯐꯩꯒꯥꯎ ꯀꯧꯕ ꯐꯤ ꯑꯗꯨꯅ ꯂꯥꯏꯔꯦꯟꯒꯤ ꯃꯊꯛꯇ ꯀꯨꯞꯁꯤꯜꯂꯒ, "ꯍꯦ ꯂꯥꯏꯔꯦꯟ ꯏꯕꯨꯡꯉꯣ, ꯏꯃꯥꯒ ꯍꯥꯏꯅꯈꯤꯕ ꯃꯇꯨꯡ ꯏꯟꯅ ꯑꯩꯒꯤ ꯌꯨꯝꯗ ꯆꯠꯂꯁꯤ, ꯃꯥꯡ ꯊꯥꯕꯤꯔꯣ" ꯍꯥꯏꯔꯛꯂꯝꯃꯤ꯫ ꯀꯈꯨꯏꯒꯥꯏꯒꯤ ꯋꯥꯗꯨ ꯇꯥꯔꯨꯕꯗ ꯂꯥꯏꯔꯦꯟꯗꯨ ꯃꯀꯣꯛ ꯊꯥꯡꯒꯠꯇꯨꯅ ꯃꯤꯌꯥꯝ ꯃꯃꯥꯡ ꯊꯥꯗꯨꯅ ꯆꯠꯂꯝꯃꯤ꯫ ꯃꯃꯥ ꯃꯆꯥꯅ ꯂꯥꯏꯔꯦꯟꯒꯤ ꯅꯥꯛꯇ ꯁꯦꯟꯅꯕꯒꯤ ꯃꯑꯣꯡꯒꯨꯝ ꯆꯠꯂꯤ꯫ ꯃꯇꯨꯡꯗꯅ ꯈꯨꯟꯖꯥ ꯑꯍꯜ ꯂꯃꯟ ꯃꯌꯥꯝ ꯄꯨꯝꯅꯃꯛ ꯊꯥꯡ ꯇꯥ ꯈꯨꯠꯁꯨ ꯈꯨꯠꯂꯥꯏ ꯄꯥꯏꯔꯒ ꯍꯣꯏ ꯂꯥꯎꯗꯨꯅ ꯆꯠꯂꯤ꯫ ꯈꯔ ꯆꯠꯂꯒꯗꯤ ꯈꯨꯜꯒꯤ ꯂꯝ ꯌꯧꯔꯕꯗꯨꯗ ꯀꯈꯨꯏꯒꯥꯏꯅ ꯊꯧꯕꯩ ꯇꯥꯛꯄꯤꯔꯣ ꯍꯥꯏꯔꯛꯂꯕꯗ ꯂꯥꯏꯔꯦꯟꯅ ꯆꯪꯁꯤꯜꯂꯛꯇꯨꯅ ꯊꯧꯕꯩ ꯇꯥꯛꯂꯦ꯫ ꯄꯥꯈꯪ ꯐꯥꯜ, ꯂꯩꯁꯥꯕꯤ ꯐꯥꯜꯁꯨ ꯆꯠꯂ ꯆꯠꯂꯗꯨꯅ ꯁꯨꯅ ꯇꯥꯛꯍꯜꯂꯒ ꯃꯤꯌꯥꯝꯒ ꯂꯣꯏꯅꯅ ꯃꯥꯒꯤ ꯃꯌꯨꯝ ꯇꯥꯟꯅ ꯂꯥꯛꯂꯦ꯫ ꯃꯌꯨꯝ ꯌꯧꯔꯕꯗ ꯀꯣꯀꯟ ꯀꯧꯕ ꯎ ꯃꯇꯨꯞ ꯑꯃ ꯀꯛꯂꯒ ꯂꯥꯏꯔꯦꯟꯒꯤ ꯃꯀꯣꯛ ꯃꯅꯥꯛꯇ ꯊꯝꯂꯦ꯫ ꯀꯈꯨꯏꯒꯥꯏꯅ ꯂꯥꯡꯆꯩ ꯎꯒꯤ ꯆꯦꯒꯞꯅ ꯂꯥꯏꯔꯦꯟ ꯃꯀꯣꯛꯇꯨ ꯐꯥꯗꯨꯅ ꯆꯞꯂꯝꯃꯤ꯫ ꯀꯣꯀꯟ ꯃꯊꯛꯇ ꯊꯥꯡꯒꯠꯂꯝꯃꯤ꯫ ꯂꯥꯏꯔꯦꯟꯅ ꯊꯥꯡꯐꯝ ꯄꯤꯔꯛꯂꯦ꯫ ꯀꯈꯨꯏꯒꯥꯏꯅ ꯃꯄꯥ ꯃꯄꯨꯒꯤ ꯃꯃꯤꯡ ꯁꯣꯜꯂꯒ ꯊꯥꯡꯅ ꯂꯥꯏꯔꯦꯟꯒꯤ ꯃꯉꯛꯁꯝ ꯀꯛꯂꯦ꯫ ꯊꯥꯡ ꯃꯆꯤꯜ ꯑꯇꯨꯝꯕ ꯑꯃꯅ ꯂꯥꯏꯔꯦꯟꯒꯤ ꯃꯕꯨꯛ ꯍꯣꯒꯥꯏꯗꯨꯅ ꯌꯦꯡꯂꯨꯕ ꯃꯇꯝꯗꯗꯤ ꯁꯅꯥ ꯑꯍꯤꯡꯕ ꯃꯆꯨ ꯃꯥꯟꯕ ꯁꯦꯝꯕꯨꯡ ꯑꯃꯈꯛ ꯂꯩꯔꯝꯃꯤ꯫ ꯁꯦꯝꯕꯨꯡꯗꯨ ꯀꯈꯨꯏꯒꯥꯏꯅ ꯂꯧꯁꯤꯜꯂꯒ ꯊꯝꯂꯝꯃꯤ꯫ ꯈꯨꯜꯒꯤ ꯑꯍꯜ ꯂꯃꯟꯁꯤꯡꯅ ꯍꯧꯅꯕꯤ ꯃꯇꯨꯡ ꯏꯟꯅ ꯏꯔꯥꯠ ꯊꯧꯅꯤꯔꯕꯗ ꯂꯥꯏꯔꯦꯟꯒꯤ ꯃꯁꯥꯗꯨ ꯃꯇꯨꯞ ꯇꯔꯦꯠ ꯊꯣꯛꯅ ꯀꯛꯊꯠꯂꯝꯃꯤ꯫ ꯈꯨꯜꯒꯤ ꯃꯤꯌꯥꯝ ꯀꯧꯊꯣꯛꯇꯨꯅ ꯊꯣꯡꯂꯒ ꯆꯥꯃꯤꯟꯅꯔꯝꯃꯤ꯫ ꯂꯥꯏꯔꯦꯟꯒꯤ ꯃꯀꯣꯛꯇꯨ ꯀꯈꯨꯏꯒꯥꯏꯒꯤ ꯃꯥꯡꯒꯣꯟꯗ ꯊꯦꯠꯂꯝꯃꯤ꯫ ꯂꯥꯏꯔꯦꯟꯒꯤ ꯃꯕꯨꯛ ꯃꯅꯨꯡꯗꯒꯤ ꯐꯪꯕ ꯌꯥꯏ ꯄꯨꯕ ꯁꯦꯝꯕꯨꯡ ꯑꯗꯨꯒꯤ ꯃꯄꯥꯟꯗꯒꯤ ꯀꯈꯨꯏꯒꯥꯏꯗꯤ ꯅꯣꯡꯃ ꯅꯣꯡꯃꯒꯤ ꯏꯅꯥꯛ ꯈꯨꯟꯕ ꯍꯦꯟꯒꯠꯂꯛꯂꯦ꯫ ꯆꯥꯕ ꯊꯛꯄ ꯋꯥꯠꯇ꯭ꯔꯦ꯫ ꯈꯨꯜꯗꯨꯗ ꯃꯍꯥꯛ ꯏꯅꯥꯛ ꯈꯨꯟꯕ ꯃꯤꯁꯛ ꯑꯣꯏꯔꯦ꯫ ꯏꯅꯥꯛ ꯈꯨꯟꯗꯨꯅ ꯑꯋꯥꯠꯄ ꯂꯩꯇ꯭ꯔꯕꯗꯨꯗ ꯈꯨꯜꯗꯨꯒꯤ ꯈꯨꯂꯥꯛꯄꯒꯤ ꯃꯆꯥꯅꯨꯄꯤꯗꯨ ꯂꯨꯍꯣꯡꯗꯨꯅ ꯂꯧꯔꯦ꯫ ꯑꯣꯜꯂꯛꯄ ꯆꯍꯤꯗ ꯃꯆꯥꯅꯨꯄꯥ ꯑꯃꯈꯛ ꯄꯣꯛꯂꯦ꯫ ꯃꯃꯤꯡꯅ ꯒꯥꯂꯨꯁꯨꯡ ꯊꯣꯜꯂꯦ꯫ ꯀꯈꯨꯏꯒꯥꯏꯅ ꯅꯨꯡꯉꯥꯏꯔꯛꯄ ꯑꯁꯤꯗ ꯁꯥꯒꯩ ꯅꯥꯇꯩꯁꯤꯡꯅ ꯀꯂꯛꯇꯨꯅ ꯃꯥꯒꯤ ꯁꯦꯝꯕꯨꯡꯗꯨ ꯂꯣꯟꯅ ꯂꯧꯅꯅꯕ ꯋꯥ ꯇꯥꯅꯕ ꯍꯧꯔꯛꯂꯝꯃꯤ꯫ ꯃꯍꯥꯛ ꯃꯁꯥꯗ ꯅꯠꯇꯅ ꯃꯇꯨ ꯃꯆꯥ ꯐꯥꯎꯕ ꯃꯈꯣꯏꯅ ꯆꯥꯅꯕ ꯆꯤꯟꯖꯥꯛꯇ ꯐꯠꯇꯕ ꯍꯨ ꯌꯥꯏ ꯍꯥꯞꯆꯤꯟꯗꯨꯅ ꯄꯤꯖꯕ ꯃꯇꯝꯗ ꯃꯁꯥꯗ ꯂꯥꯏꯊꯨꯡ ꯄꯣꯛꯂꯝꯃꯤ꯫ ꯁꯥꯒꯩ ꯅꯥꯇꯩꯒꯤ ꯐꯠꯇꯕ ꯈꯨꯖꯤꯜ ꯊꯧꯔꯥꯡꯁꯤ ꯎꯕꯁꯤꯗ ꯀꯀꯨꯏꯒꯥꯏꯅ ꯃꯆꯥ ꯃꯇꯨ ꯄꯨꯔꯒ ꯑꯇꯣꯞꯄ ꯈꯨꯜꯗ ꯍꯣꯡꯈ꯭ꯔꯦ꯫ ꯃꯈꯣꯏꯅ ꯈꯨꯂꯥꯟꯗꯨꯅ ꯊꯨꯡꯂꯔꯤꯕ ꯏꯃꯨꯡꯗꯨ ꯍꯦꯟꯅ ꯃꯕꯨꯛ ꯐꯠꯂꯝꯗ꯭ꯔꯦ꯫ ꯏꯃꯨꯡꯗꯨꯗ ꯃꯇꯝ ꯈꯔ ꯂꯩꯔꯝꯂꯒ ꯀꯀꯨꯏꯒꯥꯏꯁꯨ ꯑꯗꯨꯃꯛ ꯁꯤꯈ꯭ꯔꯦ꯫ ꯃꯇꯨꯁꯨ ꯃꯆꯥꯁꯨ ꯁꯤꯈ꯭ꯔꯦ꯫ ꯃꯈꯣꯏꯅ ꯊꯝꯂꯝꯕ ꯁꯦꯟꯕꯨꯡꯗꯨ ꯁꯥꯒꯩ ꯃꯌꯥꯝꯅ ꯃꯨꯟꯅꯕꯗꯨꯗ ꯈꯠꯅꯔꯦ꯫ ꯁꯦꯟꯕꯨꯡꯁꯨ ꯄꯨꯡꯀꯥꯏ ꯀꯥꯏꯈ꯭ꯔꯦ꯫